ꯊꯥꯏꯅ ꯃꯃꯥꯡꯉꯩ ꯃꯇꯝ ꯑꯃꯗ ꯈꯨꯜ ꯑꯃꯗ ꯆꯥꯎꯔꯦꯜ ꯀꯧꯕ ꯑꯍꯜ ꯑꯃ ꯂꯩꯔꯝꯃꯤ꯫ ꯆꯥꯎꯔꯦꯜꯒꯤ ꯃꯆꯥꯅꯨꯄꯥ ꯑꯍꯨꯝ ꯄꯣꯛꯂꯝꯃꯤ꯫ ꯆꯥꯎꯔꯦꯜꯒꯤ ꯂꯣꯏꯅꯕꯤꯗꯤ ꯂꯩꯈꯤꯗ꯭ꯔꯦ꯫ ꯆꯥꯎꯔꯦꯜꯒꯤ ꯃꯆꯥꯅꯨꯄꯥ ꯑꯍꯜꯒꯤ ꯃꯤꯡꯅ ꯁꯅꯥꯍꯜ, ꯑꯗꯨꯒ ꯃꯆꯥꯅꯨꯄꯥ ꯌꯥꯏꯃꯗꯨꯒꯤ ꯃꯤꯡꯅ ꯁꯅꯥꯌꯥꯏꯃ ꯀꯧꯔꯝꯃꯤ꯫ ꯃꯆꯥꯅꯨꯄꯥ ꯑꯇꯣꯟꯕꯗꯨꯒꯤ ꯃꯤꯡꯅ ꯁꯅꯥꯇꯣꯝꯕ ꯍꯥꯏꯗꯅ ꯀꯧꯔꯝꯃꯤ꯫ ꯆꯥꯎꯔꯦꯜꯗꯤ ꯑꯍꯜ ꯑꯣꯏꯁꯤꯜꯂꯛꯄꯒꯤ ꯃꯁꯥꯗꯨ ꯏꯁꯣꯟ ꯁꯣꯟꯗꯨꯅ ꯂꯩꯔꯝꯃꯤ꯫ ꯃꯆꯤꯟ ꯃꯅꯥꯎ ꯑꯍꯨꯝ ꯆꯪꯗꯨꯅ ꯃꯄꯥꯒꯤ ꯄꯦꯟꯅꯅꯕ ꯁꯦꯕꯥ ꯇꯧꯖꯔꯝꯃꯤ꯫ ꯆꯥꯎꯔꯦꯜꯅ ꯃꯆꯥꯅꯨꯄꯥ ꯑꯍꯨꯝ ꯑꯗꯨꯕꯨ ꯃꯅꯥꯛꯇ ꯀꯧꯁꯤꯟꯗꯨꯅ ꯑꯁꯨꯝꯅ ꯍꯥꯏꯔꯝꯃꯤ, "ꯏꯆꯥꯁꯥ, ꯉꯁꯤꯗꯤ ꯏꯄꯥ ꯅꯈꯣꯏ ꯑꯍꯨꯝꯗ ꯀꯔꯤꯒꯨꯝꯕ ꯈꯔ ꯍꯥꯏꯔꯝꯒꯦ꯫ ꯃꯗꯨꯗꯤ ꯏꯄꯥꯅ ꯀꯔꯤꯒꯨꯝꯕ ꯂꯩꯈꯤꯗꯕ ꯊꯣꯛꯂꯕꯗꯤ ꯁꯨꯃꯥꯡꯗ ꯍꯧꯔꯤꯕ ꯍꯩꯅꯧ ꯄꯥꯝꯕꯤꯁꯦ ꯌꯥꯟꯊꯠꯄ ꯈꯛ ꯌꯥꯗꯦꯀꯣ꯫ ꯑꯩꯒꯤ ꯏꯄꯥ ꯏꯄꯨꯁꯤꯡꯅ ꯊꯥꯕꯤꯔꯝꯕ ꯍꯩꯅꯧꯅꯤ꯫ ꯅꯈꯣꯏꯅꯁꯨ ꯍꯩꯅꯧ ꯄꯥꯝꯕꯤꯁꯤꯕꯨ ꯐꯖꯅ ꯌꯦꯡꯁꯤꯜꯂꯨ, ꯑꯗꯨꯒ ꯅꯆꯤꯟ ꯅꯅꯥꯎꯁꯨ ꯈꯠꯅꯕ ꯈꯛ ꯌꯥꯗꯦꯀꯣ꯫" "ꯄꯥꯕ, ꯀꯔꯤꯒꯤ ꯑꯗꯨꯝꯅ ꯍꯥꯏꯔꯤꯕꯅꯣ? ꯄꯥꯕꯁꯦ ꯀꯨꯏꯅ ꯍꯤꯡꯂꯒ ꯂꯩꯈꯤꯒꯗꯕꯅꯤ꯫ ꯄꯥꯕꯅ ꯑꯗꯨꯝꯅ ꯍꯥꯏꯕꯗꯣ ꯅꯆꯥ ꯑꯩꯈꯣꯏ ꯇꯥꯕ ꯅꯨꯡꯉꯥꯏꯖꯗꯦ꯫ ꯃꯇꯨꯡꯗꯗꯤ ꯑꯗꯨꯝꯅ ꯈꯛ ꯅꯆꯥꯁꯤꯡꯗ ꯍꯥꯏꯕꯤꯒꯅꯨ ꯄꯥꯕ꯫" "ꯏꯄꯥꯅ ꯁꯨꯝ ꯍꯥꯏꯕꯅꯤꯗ꯫ ꯅꯈꯣꯏꯁꯨ ꯅꯪꯒꯤ ꯅꯪꯒꯤ ꯊꯕꯛ ꯇꯧꯖꯔꯨꯔꯣ꯫ ꯏꯄꯥꯁꯨ ꯉꯥꯏꯍꯥꯛꯇ ꯄꯣꯊꯥꯒꯦ꯫" "ꯍꯣꯏ ꯄꯥꯕ꯫" ꯃꯆꯤꯟ ꯃꯅꯥꯎ ꯑꯍꯨꯝꯗꯨꯁꯨ ꯃꯄꯥꯒꯤ ꯀꯥꯗꯨꯗꯒꯤ ꯊꯣꯔꯛꯇꯨꯅ ꯁꯅꯥꯍꯜꯅ, "ꯌꯥꯏꯃ, ꯑꯇꯣꯟꯕ, ꯅꯈꯣꯏ ꯑꯅꯤ ꯏꯃꯨꯡꯒꯤ ꯊꯕꯛꯁꯤꯡꯁꯦ ꯂꯣꯏꯁꯤꯟꯃꯤꯟꯅꯔꯝꯃꯨ꯫ ꯏꯌꯥꯝꯕ ꯀꯩꯊꯦꯜ ꯐꯥꯎꯕꯗ ꯆꯠꯂꯒ ꯄꯥꯕꯒꯤ ꯉꯥꯔꯧ ꯂꯩꯔꯨꯒꯦ꯫" "ꯍꯣꯏ ꯇꯥꯆꯧ꯫" ꯁꯅꯥꯍꯜꯁꯨ ꯀꯩꯊꯦꯜꯗ ꯆꯠꯈꯤꯔꯝꯃꯤ꯫ ꯁꯅꯥꯌꯥꯏꯃꯒ ꯁꯅꯥꯇꯣꯝꯕꯒꯁꯨ ꯏꯃꯨꯡꯒꯤ ꯊꯕꯛ ꯏꯪꯈꯥꯡꯗꯨ ꯂꯣꯏꯁꯤꯟꯗꯨꯅ ꯂꯩꯔꯝꯃꯤ꯫ ꯁꯅꯥꯍꯜꯅ ꯁꯨꯝ ꯂꯥꯛꯄꯅ ꯃꯈꯣꯏꯒꯤ ꯈꯨꯜꯒꯤ ꯑꯍꯜ ꯑꯅꯤꯈꯛ ꯊꯦꯡꯅꯔꯝꯃꯤ꯫ ꯑꯍꯜ ꯑꯃꯅ ꯁꯅꯥꯍꯜꯗ ꯌꯦꯡꯗꯨꯅ, "ꯍꯩ, ꯁꯅꯥꯍꯜ ꯅꯠꯇ꯭ꯔꯅꯦ ꯅꯪꯕꯣ?" "ꯃꯥꯅꯦ ꯈꯨꯔꯥ꯫" "ꯈꯨꯔꯥꯗꯤ ꯑꯍꯜꯒ ꯑꯣꯏꯁꯤꯜꯂꯛꯄꯁꯤꯗ ꯃꯤꯠ ꯅꯥꯒꯁꯦ ꯐꯖꯅ ꯎꯗ꯭ꯔꯦ꯫ ꯅꯪ ꯄꯥꯕꯗꯨꯕꯨ ꯃꯁꯥ ꯈꯔ ꯀꯟꯈꯠꯂꯕ꯭ꯔꯣ?" "ꯈꯨꯔꯥ, ꯍꯥꯟꯅꯒꯤ ꯍꯥꯃꯨ ꯍꯥꯃꯨꯅꯤꯗ꯫" "ꯆꯥꯛ ꯏꯁꯤꯡꯒꯗꯤ ꯐꯖꯅ ꯑꯗꯨꯝ ꯆꯥꯔꯤꯕ ꯅꯠꯇ꯭ꯔꯣ?" "ꯍꯥꯟꯅꯒꯤ ꯑꯗꯨꯃꯥꯏꯅ ꯆꯥꯕꯗꯤ ꯑꯣꯏꯗ꯭ꯔꯦ ꯈꯨꯔꯥ꯫" "ꯅꯪ ꯄꯥꯕꯗꯣ ꯌꯥꯝꯅ ꯐꯕꯅꯤ꯫ ꯅꯆꯤꯜ ꯅꯅꯥꯎ ꯑꯍꯨꯝꯒꯤꯗꯃꯛ ꯌꯥꯝꯅ ꯋꯥꯖꯔꯛꯈ꯭ꯔꯕꯅꯤ꯫ ꯑꯗꯣ ꯅꯪꯕꯨ ꯌꯥꯆꯪꯕꯁꯤꯗ ꯀꯗꯥꯏꯗ ꯆꯠꯀꯦ ꯍꯥꯏꯔꯤꯕꯅꯣ?" "ꯀꯩꯊꯦꯜꯗꯒꯤ ꯄꯥꯕꯒꯤ ꯉꯥꯔꯧ ꯂꯩꯔꯨꯒꯦ ꯍꯥꯏꯗꯅ ꯊꯣꯛꯂꯛꯄꯅꯤ ꯈꯨꯔꯥ꯫ ꯉꯥꯔꯧ ꯌꯥꯎꯔꯕꯗꯤ ꯄꯥꯕꯁꯨ ꯆꯥꯛ ꯈꯔ ꯆꯥꯏ꯫" "ꯐꯔꯦ, ꯐꯔꯦ, ꯅꯨꯃꯤꯠ ꯇꯥꯗ꯭ꯔꯤꯉꯩꯁꯤꯗ ꯂꯩꯍꯧꯔꯨꯔꯣ ꯑꯗꯨꯗꯤ꯫" "ꯍꯣꯏ ꯈꯨꯔꯥ꯫" ꯁꯅꯥꯍꯥꯁꯨ ꯆꯠꯈꯤꯔꯝꯃꯤ꯫ ꯑꯍꯜ ꯑꯅꯤꯗꯨ ꯑꯁꯨꯝꯅ ꯋꯥꯔꯤ ꯁꯥꯟꯅꯔꯝꯃꯤ꯫ "ꯇꯥ ꯆꯥꯎꯔꯦꯜꯒꯤ ꯃꯆꯥꯅꯨꯄꯥ ꯑꯍꯨꯝꯁꯦ ꯑꯣꯟꯊꯣꯛꯅꯁꯨ ꯐꯈ꯭ꯔꯦ꯫ ꯑꯩꯒꯤꯅ ꯏꯆꯥ ꯅꯨꯄꯥ ꯃꯉꯥ ꯄꯣꯛꯄꯕꯨ ꯑꯐꯕ ꯑꯃꯠꯇ ꯍꯦꯛ ꯌꯥꯎꯗꯦ꯫" "ꯏꯇꯥꯎ, ꯅꯪ ꯈꯛꯇ ꯅꯠꯇꯦ, ꯑꯩꯒꯤ ꯏꯆꯥꯁꯤꯡ ꯑꯗꯨꯁꯨ ꯑꯐꯕ ꯑꯃꯠꯇ ꯌꯥꯎꯗꯦ꯫ ꯇꯥ ꯆꯥꯎꯔꯦꯜꯁꯦ ꯃꯔꯥꯏꯕꯛꯄꯨ ꯑꯣꯟꯊꯣꯛꯅ ꯐꯈ꯭ꯔꯦ꯫ ꯑꯐꯕ ꯃꯆꯪ ꯑꯣꯏꯕ ꯃꯆꯥ ꯉꯥꯛꯇ ꯄꯣꯛꯄꯅꯤꯅ꯫ ꯇꯥ ꯆꯥꯎꯔꯦꯜꯁꯦ ꯌꯥꯝꯅꯗꯤ ꯀꯨꯏꯒꯗꯕ ꯃꯥꯟꯗ꯭ꯔꯦ꯫ ꯃꯁꯥꯗꯣ ꯌꯦꯡꯕ ꯌꯥꯗ꯭ꯔꯦꯕ꯫ ꯃꯌꯥꯡꯁꯨ ꯌꯥꯝꯅ ꯀꯪꯁꯤꯜꯂꯤ꯫ ꯅꯍꯥꯜꯗꯣ ꯉꯥꯏꯍꯥꯛ ꯆꯠꯂꯨꯕꯅꯤ꯫ ꯐꯃꯨꯡꯗꯒꯤ ꯍꯧꯒꯠꯇꯨꯅ ꯆꯠꯄ ꯐꯥꯎꯕ ꯃꯥꯗꯤ ꯉꯝꯍꯧꯗ꯭ꯔꯦꯗ꯫ ꯑꯩꯁꯨꯅꯤ, ꯅꯣꯡꯃꯗ ꯆꯠꯂꯨꯒꯦ ꯍꯥꯏꯅ ꯈꯟꯕꯅꯤ꯫ ꯍꯌꯦꯡꯗꯤ ꯉꯥꯏꯍꯥꯛꯇ ꯑꯗꯨꯝ ꯆꯠꯄꯤꯔꯨꯒꯦ꯫" ꯑꯁꯨꯝꯅ ꯑꯍꯜ ꯑꯅꯤꯗꯨ ꯋꯥꯔꯤ ꯁꯥꯟꯅꯔꯝꯃꯤ꯫ ꯁꯅꯥꯍꯜꯁꯨ ꯀꯩꯊꯦꯜꯗꯒꯤ ꯃꯄꯥꯅ ꯆꯥꯅꯅꯕ ꯆꯥꯕ ꯌꯥꯕ ꯀꯔꯤ ꯀꯔꯤꯅꯣ ꯈꯔ ꯂꯩꯔꯗꯨꯅ ꯃꯌꯨꯝꯗ ꯍꯜꯂꯛꯂꯝꯃꯤ꯫ ꯁꯅꯥꯍꯜꯅ ꯃꯌꯨꯝꯗ ꯍꯜꯂꯛꯄꯗ ꯁꯅꯥꯇꯣꯝꯕꯅ ꯆꯥꯛ ꯊꯣꯡꯕ ꯍꯧꯔꯝꯃꯤ, ꯑꯗꯨꯒ ꯁꯅꯥꯌꯥꯏꯃꯅ ꯃꯄꯥꯒꯤ ꯁꯦꯕꯥ ꯇꯧꯔꯒ ꯂꯩꯔꯝꯃꯤ꯫ "ꯑꯇꯣꯝꯕ, ꯑꯩꯈꯣꯏꯒꯤꯗꯤ ꯀꯔꯤ ꯏꯟꯁꯥꯡ ꯊꯣꯡꯖꯤꯜꯂꯦ?" "ꯇꯥꯆꯧ, ꯄꯥꯕꯁꯨ ꯄꯨꯟꯅ ꯆꯥꯕ ꯌꯥꯅꯕ ꯍꯥꯏꯗꯅ ꯍꯪꯒꯥꯝ ꯊꯣꯡꯖꯤꯜꯂꯦ꯫" "ꯐꯔꯦ, ꯄꯥꯕꯅ ꯆꯥꯕ ꯌꯥꯅꯅꯕ ꯉꯥ ꯑꯌꯥꯏꯕ ꯈꯔ ꯂꯩꯔꯛꯄꯅꯤ꯫ ꯅꯪꯅ ꯆꯥꯛ ꯊꯣꯡꯕ ꯂꯣꯏꯕꯒꯤꯗꯨꯗ ꯉꯥꯁꯦ ꯃꯩꯗ ꯀꯕꯛ ꯀꯕꯛ ꯂꯧꯊꯣꯛꯑꯣ꯫" "ꯍꯣꯏ ꯇꯥꯆꯧ꯫" ꯑꯁꯨꯝꯅ ꯁꯅꯥꯇꯣꯝꯕꯅ ꯆꯥꯛ ꯊꯣꯡꯕ ꯂꯣꯏꯗꯨꯅ ꯃꯄꯥꯒꯤ ꯆꯥꯛ ꯍꯥꯟꯅ ꯐꯖꯅ ꯁꯦꯝꯗꯨꯅ ꯄꯨꯔꯛꯂꯝꯃꯤ꯫ "ꯄꯥꯕ, ꯆꯥꯛ ꯂꯣꯏꯔꯦ꯫ ꯁꯥꯔꯤꯉꯩꯁꯤꯗ ꯈꯔ ꯆꯥꯕ ꯌꯥꯕ꯭ꯔꯥ ꯌꯦꯡꯁꯤ ꯄꯥꯕ꯫" "ꯆꯥꯛꯀ ꯆꯥꯅꯤꯡꯗꯦꯗ, ꯄꯥꯕ ꯀꯣꯟꯅ ꯆꯥꯔꯒꯦ꯫ ꯅꯈꯣꯏ ꯑꯍꯨꯝꯗꯨꯝꯅꯦ ꯍꯥꯟꯅ ꯆꯥꯊꯣꯛꯂꯨꯔꯣ꯫" "ꯄꯥꯕ, ꯆꯥꯅꯤꯡꯗ꯭ꯔꯕꯁꯨ ꯁꯥꯔꯤꯉꯩꯁꯤꯗ ꯈꯔ ꯆꯥꯕ ꯌꯥꯕ꯭ꯔꯥ ꯌꯦꯡꯁꯤ꯫ ꯆꯥꯅꯤꯡꯗꯦ ꯆꯥꯅꯤꯡꯗꯦ ꯍꯥꯏꯅ ꯆꯥꯗ꯭ꯔꯕꯗꯤ ꯄꯥꯕꯒꯤ ꯍꯛꯆꯥꯡꯗꯣ ꯍꯦꯟꯅ ꯁꯣꯛꯆꯤꯜꯂꯅꯤ ꯄꯥꯕ꯫" ꯆꯥꯎꯔꯦꯜꯁꯨ ꯃꯆꯥꯁꯤꯡꯅ ꯍꯥꯏꯕꯗꯨꯗ ꯌꯥꯔꯗꯨꯅ ꯆꯥꯛꯇꯨ ꯈꯔ ꯆꯥꯔꯝꯃꯤ꯫ ꯃꯄꯥꯅ ꯆꯥꯛ ꯆꯥꯕꯗꯨ ꯎꯔꯒ ꯃꯆꯤꯟ ꯃꯅꯥꯎ ꯑꯍꯨꯝꯗꯨ ꯍꯔꯥꯎꯔꯝꯃꯤ꯫ "ꯏꯄꯥꯁꯨ ꯆꯥꯛ ꯇꯣꯛꯂꯕꯅꯤꯅ ꯅꯈꯣꯏ ꯑꯍꯨꯝꯁꯨ ꯆꯥꯊꯣꯛꯂꯨꯔꯣ, ꯆꯥꯛ ꯂꯥꯝꯂꯝꯂꯅꯤ꯫" "ꯍꯣꯏ ꯄꯥꯕ, ꯄꯥꯕꯁꯨ ꯉꯥꯏꯍꯥꯛ ꯄꯣꯊꯥꯕ ꯌꯥꯕ꯭ꯔꯥ ꯌꯦꯡꯉꯣ꯫" "ꯍꯣꯏ, ꯍꯣꯏ, ꯍꯣꯏ꯫" ꯃꯆꯤꯟ ꯃꯅꯥꯎ ꯑꯍꯨꯝꯗꯨ ꯆꯥꯛꯈꯨꯝꯗ ꯆꯪꯉꯛꯇꯨꯅ ꯆꯥꯛ ꯆꯥꯔꯝꯃꯤ꯫ ꯆꯥꯛ ꯇꯣꯛꯂꯗꯨꯅ ꯃꯆꯤꯟ ꯃꯅꯥꯎ ꯆꯪꯗꯨꯅ ꯊꯕꯛ ꯂꯣꯏꯁꯤꯜꯂꯝꯃꯤ꯫ ꯆꯥꯎꯔꯦꯜꯅ ꯋꯥꯈꯜꯗ ꯈꯜꯂꯤ, "ꯑꯩꯒꯤ ꯏꯆꯥꯅꯨꯄꯥ ꯑꯍꯨꯝꯁꯦ ꯃꯄꯥ ꯑꯩꯒꯤ ꯍꯣꯠꯅꯕꯗ ꯀꯌꯥꯗ ꯋꯥꯔꯕꯅꯣꯁꯦ꯫" ꯑꯁꯨꯝꯅ ꯏꯆꯥꯁꯤꯡꯁꯦ ꯑꯣꯠꯇꯨꯅ ꯂꯩꯒꯗꯒꯤ ꯁꯔꯨꯛ, ꯍꯦ ꯇꯥꯏꯕꯪ ꯁꯦꯝꯕ ꯃꯄꯨ, ꯑꯩꯕꯨ ꯂꯧꯁꯤꯟꯕꯤꯔꯣ꯫" ꯑꯁꯨꯝꯅ ꯅꯨꯃꯤꯠ ꯑꯗꯨ ꯍꯧꯈꯤꯔꯝꯃꯤ꯫ ꯃꯊꯪꯒꯤ ꯅꯨꯃꯤꯠꯅꯤ꯫ ꯃꯆꯤꯟ ꯃꯅꯥꯎ ꯃꯈꯣꯏ ꯑꯍꯨꯝꯗꯨ ꯉꯟꯅ ꯍꯧꯒꯠꯇꯨꯅ ꯏꯃꯨꯡꯒꯤ ꯊꯕꯛ ꯂꯣꯏꯁꯤꯜꯂꯝꯃꯤ꯫ ꯁꯅꯥꯇꯣꯝꯕꯁꯨ ꯃꯄꯥꯕꯨ ꯍꯧꯗꯣꯛꯇꯨꯅ ꯃꯁꯥ ꯁꯦꯡꯗꯣꯛꯍꯜꯂꯝꯃꯤ꯫ ꯁꯅꯥꯇꯣꯝꯕ ꯃꯄꯥꯗ ꯌꯦꯡꯗꯨꯅ, "ꯕꯥꯕꯥ, ꯉꯁꯤꯗꯤ ꯀꯔꯤ ꯏꯟꯁꯥꯡ ꯆꯥꯁꯤꯒꯦ? ꯄꯥꯕꯅ ꯆꯥꯅꯤꯡꯕ ꯏꯟꯁꯥꯡ ꯑꯃ ꯍꯦꯛꯇ ꯍꯥꯏꯌꯨ, ꯅꯆꯥ ꯊꯣꯡꯒꯦ꯫" "ꯉꯁꯤꯗꯤ ꯆꯒꯦꯝ ꯄꯣꯝꯕ ꯌꯥꯝ ꯆꯥꯅꯤꯡꯉꯤ, ꯆꯒꯦꯝ ꯑꯣꯏꯅ ꯄꯣꯝꯃꯨ꯫" "ꯕꯥꯕꯥ, ꯆꯒꯦꯝ ꯄꯣꯝꯕꯗꯤ ꯆꯥꯕ ꯐꯔꯝꯃꯣꯏ꯫ ꯄꯥꯕꯅ ꯅꯥꯕ ꯈꯔ ꯐꯔꯛꯂꯒ ꯑꯣꯏꯅ ꯆꯒꯦꯝꯗꯣ ꯄꯣꯝꯂꯒꯦ꯫" "ꯅꯣꯏꯅ ꯌꯥꯗ꯭ꯔꯕꯅꯤꯅ ꯅꯥꯕ ꯐꯔꯒ ꯆꯥꯕ ꯇꯥꯕꯅꯤ꯫ ꯑꯗꯨꯗꯤ ꯕꯥꯕꯥ, ꯑꯩ ꯆꯥꯛ ꯊꯣꯡꯂꯨꯔꯒꯦ꯫" "ꯍꯣꯏ, ꯍꯣꯏ, ꯊꯣꯡꯂꯨꯔꯣ꯫" ꯁꯅꯥꯇꯣꯝꯕꯁꯨ ꯆꯥꯛ ꯊꯣꯡꯂꯝꯃꯤ꯫ ꯆꯥꯛ ꯊꯣꯡꯕ ꯂꯣꯏꯔꯗꯨꯅ ꯃꯄꯥꯕꯨ ꯆꯥꯛ ꯄꯤꯖꯔꯝꯂꯒ ꯃꯌꯥꯝꯕ ꯑꯅꯤꯅ ꯊꯕꯛ ꯍꯜꯂꯛꯄ ꯉꯥꯏꯕ ꯑꯣꯏꯅ ꯇꯨꯔꯦꯜꯗ ꯏꯁꯤꯡ ꯁꯣꯛꯄ ꯆꯠꯂꯝꯃꯤ꯫ ꯁꯅꯥꯇꯣꯝꯕꯅ ꯏꯁꯤꯡ ꯁꯣꯛꯇꯨꯅ ꯍꯜꯂꯛꯂꯒ ꯏꯁꯤꯡ ꯑꯁꯥꯕ ꯂꯨꯝꯗꯨꯅ ꯃꯄꯥꯒꯤ ꯀꯥꯗ ꯆꯪꯉꯛꯏ꯫ "ꯕꯥꯕꯥ, ꯈꯣꯡ ꯈꯨꯠꯇꯣ ꯑꯃꯨꯛꯇ ꯍꯥꯝꯗꯣꯛꯁꯤꯁꯦ꯫ ꯏꯁꯤꯡ ꯑꯁꯥꯕꯁꯨ ꯄꯨꯔꯛꯂꯦ꯫" ꯁꯅꯥꯇꯣꯝꯕꯅ ꯍꯥꯏꯔꯤꯕꯗꯨ ꯈꯨꯝꯂꯛꯂꯝꯗꯦ꯫ ꯁꯅꯥꯇꯣꯝꯕꯅ ꯀꯥꯡꯈꯜ ꯍꯥꯏꯗꯣꯛꯇꯨꯅ ꯌꯦꯡꯂꯨꯕꯗ ꯆꯥꯎꯔꯦꯜꯗꯨ ꯃꯃꯤꯠ ꯎꯏꯁꯤꯜꯂꯒ ꯂꯩꯔꯝꯃꯤ꯫ ꯁꯅꯥꯇꯣꯝꯕꯅ ꯈꯜꯂꯤ, "ꯑꯩꯈꯣꯏ ꯄꯥꯕꯁꯦ ꯇꯨꯝꯂ ꯃꯥꯜꯂꯦꯅꯦ꯫ ꯉꯥꯏꯍꯥꯛ ꯂꯩꯔꯒ ꯑꯃꯨꯛ ꯍꯥꯝꯕꯤꯔꯒꯦꯗ꯫ ꯄꯥꯕꯁꯦ ꯇꯨꯝꯖꯔꯁꯅꯨ, ꯍꯧꯗꯣꯛꯂꯔꯣꯏꯒꯦ꯫" ꯁꯅꯥꯇꯣꯝꯕꯅꯗꯤ ꯃꯄꯥꯕꯨ ꯇꯨꯝꯂꯤꯕꯣꯏ ꯍꯥꯏꯅ ꯈꯜꯂꯝꯃꯤ꯫ ꯁꯅꯥꯇꯣꯝꯕꯗꯨ ꯃꯄꯥꯒꯤ ꯀꯥꯗꯒꯤ ꯊꯣꯔꯛꯇꯨꯅ ꯊꯕꯛ ꯏꯪꯈꯥꯡ ꯂꯣꯏꯁꯤꯟꯕ ꯌꯥꯕ ꯂꯣꯏꯁꯤꯜꯂꯝꯃꯤ꯫ ꯁꯅꯥꯍꯜꯒ ꯁꯅꯥꯌꯥꯏꯃꯒꯁꯨ ꯍꯜꯂꯛꯂꯝꯃꯤ꯫ ꯁꯅꯥꯍꯜꯅ, "ꯑꯇꯣꯟꯕ, ꯄꯥꯕꯗꯤ ꯆꯥꯛ ꯆꯥꯈ꯭ꯔꯕ꯭ꯔꯥ?" "ꯆꯥꯈ꯭ꯔꯦ ꯇꯥꯆꯧ, ꯄꯥꯕꯗꯤ ꯇꯨꯝꯍꯧꯔꯤ꯫" "ꯐꯔꯦ, ꯉꯥꯏꯍꯥꯛ ꯇꯨꯝꯖꯔꯁꯅꯨ꯫ ꯅꯪꯕꯨ ꯆꯥꯛ ꯆꯥꯔꯕ꯭ꯔꯣ?" "ꯆꯥꯗ꯭ꯔꯤ꯫ ꯇꯥꯆꯧꯒ ꯇꯌꯥꯏꯒ ꯍꯜꯂꯛꯄ ꯉꯥꯏꯔꯝꯂꯤꯕꯅꯤ꯫" "ꯑꯩꯈꯣꯏ ꯉꯥꯏꯗ꯭ꯔꯕꯁꯨ ꯆꯥꯊꯣꯛꯂꯝꯕ ꯌꯥꯗ꯭ꯔꯣ ꯅꯪꯕꯨ? ꯐꯔꯦ, ꯆꯥꯛꯇꯣ ꯊꯤꯅꯕ ꯇꯧꯔꯣ꯫ ꯅꯪ ꯇꯌꯥꯏꯒ ꯑꯩꯒꯁꯨ ꯆꯪꯉꯛꯑꯒꯦ꯫" "ꯍꯣꯏ ꯇꯥꯆꯧ꯫" ꯁꯅꯥꯇꯣꯝꯕꯗꯨ ꯏꯃꯨꯡꯗ ꯆꯪꯗꯨꯅ ꯃꯌꯥꯝꯕ ꯑꯅꯤꯒ ꯃꯥꯒꯒꯤ ꯆꯥꯛ ꯊꯤꯔꯝꯃꯤ꯫ ꯃꯌꯥꯝꯕ ꯑꯅꯤꯁꯨ ꯆꯪꯉꯛꯇꯨꯅ ꯃꯈꯣꯏ ꯑꯍꯨꯝꯗꯨ ꯍꯥꯎꯕ ꯍꯥꯎꯇꯕ ꯆꯥꯛꯇꯨ ꯆꯥꯃꯤꯟꯅꯔꯝꯃꯤ꯫ ꯑꯁꯨꯝꯅ ꯆꯥꯛ ꯏꯁꯤꯡꯁꯨ ꯇꯣꯛꯂꯗꯨꯅ ꯉꯥꯏꯍꯥꯛ ꯄꯣꯊꯥꯅꯔꯝꯃꯤ꯫ ꯉꯥꯏꯍꯥꯛ ꯄꯣꯊꯥꯔꯕ ꯇꯨꯡꯗ ꯁꯅꯥꯍꯜꯅ ꯈꯜꯂꯤ, "ꯀꯩꯅꯣꯅꯦ, ꯑꯩꯈꯣꯏ ꯄꯥꯕꯗꯨꯕꯨ ꯍꯧꯖꯤꯛꯐꯥꯎ ꯇꯨꯝꯂꯤꯕ ꯖꯥꯠꯂꯅꯦ? ꯑꯩꯕꯨ ꯑꯃꯨꯛꯇ ꯆꯪꯗꯨꯅ ꯌꯦꯡꯂꯨꯕꯅ ꯐꯒꯗꯧꯔꯤꯕ ꯖꯥꯠꯂꯥ?" ꯑꯁꯤ ꯈꯜꯂꯗꯨꯅ ꯁꯅꯥꯍꯜꯗꯨ ꯃꯄꯥꯅ ꯇꯨꯝꯂꯤꯕ ꯀꯥꯗꯨꯗ ꯆꯪꯂꯛꯏ꯫ ꯁꯅꯥꯍꯜ ꯃꯄꯥꯒꯤ ꯃꯁꯥꯗꯨ ꯅꯣꯝꯗꯨꯅ ꯍꯧꯗꯣꯛꯂꯝꯃꯤ꯫ ꯃꯄꯥꯅ ꯇꯥꯃꯜꯂꯛꯇ꯭ꯔꯕꯗꯨꯗ ꯁꯅꯥꯍꯜꯗꯨ ꯌꯥꯝꯅ ꯄꯥꯈꯠꯂꯝꯃꯤ꯫ ꯁꯅꯥꯍꯜ ꯃꯅꯥꯎ ꯑꯅꯤꯕꯨ ꯀꯧꯔꯛꯏ꯫ ꯁꯅꯥ ꯌꯥꯏꯃꯒ ꯁꯅꯥꯇꯣꯝꯕꯒꯁꯨ ꯃꯄꯥꯒꯤ ꯀꯥꯗ ꯆꯪꯂꯛꯏ꯫ ꯁꯅꯥ ꯌꯥꯏꯃꯅ, "ꯗꯥꯆꯧ, ꯀꯩꯗꯧꯔꯒꯦ? ꯏꯄꯥꯕꯨ ꯀꯟꯅ ꯀꯧꯔꯤꯕꯗꯨꯕꯣ?" "ꯄꯥꯕꯁꯦ ꯀꯧꯕ ꯈꯨꯝꯈꯤꯗ꯭ꯔꯦ꯫ ꯑꯃꯥꯏꯕ ꯑꯝꯇ ꯀꯧꯔꯨꯁꯤ ꯆꯠꯂꯣ꯫" "ꯍꯣꯏ ꯗꯥꯆꯧ, ꯅꯅꯥꯎ ꯀꯧꯔꯨꯒꯦ꯫" ꯁꯅꯥ ꯌꯥꯏꯃꯗꯨ ꯑꯃꯥꯏꯕ ꯀꯧꯕ ꯆꯠꯈꯤꯔꯝꯃꯤ꯫ ꯁꯅꯥ ꯌꯥꯏꯃꯅ ꯃꯥꯏꯕ ꯀꯧꯗꯨꯅ ꯄꯨꯔꯛꯂꯝꯃꯤ꯫ ꯑꯃꯥꯏꯕꯗꯨꯅ ꯆꯥꯎꯔꯦꯜꯒꯤ ꯃꯈꯨꯠꯇꯨ ꯄꯥꯏꯗꯨꯅ ꯃꯤꯍꯨꯜ ꯂꯩꯔꯤꯕ꯭ꯔꯥ ꯍꯥꯏꯗꯨꯅ ꯌꯦꯡꯂꯝꯃꯤ꯫ ꯃꯤꯍꯨꯜ ꯂꯩꯔꯝꯗ꯭ꯔꯦ꯫ ꯑꯃꯥꯏꯕꯗꯨꯅ ꯃꯆꯤꯟ ꯃꯅꯥꯎ ꯑꯍꯨꯝꯗ ꯌꯦꯡꯗꯨꯅ ꯑꯁꯨꯝꯅ ꯍꯥꯏꯔꯛꯂꯝꯃꯤ, "ꯏꯕꯨꯡꯉꯣ, ꯅꯣꯏꯒꯤ ꯄꯥꯕꯁꯤ ꯂꯩꯇ꯭ꯔꯦ꯫" ꯋꯥꯗꯨ ꯇꯥꯕꯗ ꯃꯆꯤꯟ ꯃꯅꯥꯎ ꯑꯍꯨꯝꯗꯨ ꯌꯥꯝꯅ ꯀꯞꯂꯝꯃꯤ꯫ ꯁꯅꯥꯇꯣꯝꯕ ꯀꯞꯇꯨꯅ, "ꯄꯥꯕ, ꯅꯆꯥꯁꯤꯡꯕꯨ ꯊꯥꯗꯣꯛꯇꯨꯅ ꯆꯠꯈꯤꯒꯅꯨ ꯄꯥꯕ꯫ ꯄꯥꯕꯅ ꯉꯁꯥꯏ ꯆꯒꯦꯝ ꯄꯣꯝꯕ ꯆꯥꯅꯤꯡꯉꯦ ꯍꯥꯏꯗꯨꯅ ꯍꯥꯏꯔꯝꯕꯗꯣ, ꯅꯆꯥ ꯆꯒꯦꯝ ꯄꯣꯝꯂꯒꯦ ꯄꯥꯕ꯫ ꯄꯥꯕ, ꯆꯒꯦꯝ ꯄꯣꯝꯕ ꯆꯥꯔꯨ ꯂꯥꯛꯑꯣ ꯄꯥꯕ꯫" ꯃꯆꯤꯟ ꯃꯅꯥꯎ ꯑꯍꯨꯝꯗꯨꯅ ꯀꯞꯄꯗ ꯈꯨꯜ ꯂꯩꯀꯥꯏꯒꯤ ꯃꯤꯁꯤꯡꯗꯨ ꯍꯪꯕ ꯆꯪꯅꯔꯛꯂꯝꯃꯤ꯫ ꯃꯤꯁꯤꯡ ꯑꯗꯨꯅ ꯃꯆꯤꯟ ꯃꯅꯥꯎ ꯑꯍꯨꯝꯒꯤ ꯑꯋꯥꯕꯗꯨ ꯊꯦꯝꯖꯤꯟꯕꯤꯔꯝꯃꯤ꯫ ꯑꯁꯨꯝꯅ ꯈꯨꯜ ꯂꯩꯀꯥꯏ ꯆꯪꯗꯨꯅ ꯆꯥꯎꯔꯦꯜꯒꯤ ꯑꯔꯣꯏꯕ ꯃꯊꯧ ꯃꯉꯝ ꯄꯥꯡꯊꯣꯛꯂꯝꯃꯤ꯫ ꯑꯁꯨꯝꯅ ꯃꯇꯝ ꯈꯔꯗꯤ ꯍꯧꯈ꯭ꯔꯦ꯫ ꯃꯆꯤꯟ ꯃꯅꯥꯎ ꯑꯍꯨꯝꯗꯨ ꯃꯄꯥꯅ ꯍꯥꯏꯔꯝꯕꯒꯤ ꯃꯇꯨꯡ ꯏꯟꯅ ꯍꯩꯅꯧ ꯄꯥꯝꯕꯤꯗꯨ ꯐꯖꯅ ꯌꯦꯡꯁꯤꯜꯂꯝꯃꯤ꯫ ꯍꯩꯅꯧꯗꯨ ꯅꯨꯡꯇꯤꯒꯤ ꯏꯁꯤꯡ ꯆꯥꯏꯔꯝꯃꯤ꯫ ꯍꯩꯅꯧ ꯑꯗꯨꯁꯨ ꯃꯄꯥꯟ ꯁꯥꯔꯗꯨꯅ ꯍꯩꯅꯧ ꯄꯥꯜꯂꯝꯃꯤ꯫ ꯃꯆꯤꯟ ꯃꯅꯥꯎ ꯑꯍꯨꯝꯗꯨ ꯑꯁꯨꯝꯅ ꯋꯥ ꯍꯥꯏꯅꯔꯝꯃꯤ꯫ ꯁꯅꯥꯍꯜꯅ, "ꯌꯥꯏꯃ, ꯑꯇꯣꯟꯕ, ꯑꯩꯈꯣꯏ ꯑꯍꯨꯝꯅ ꯍꯦꯛ ꯂꯩꯔꯤꯃꯈꯩ ꯍꯩꯅꯧ ꯄꯥꯝꯕꯤꯁꯤꯕꯨ ꯀꯪꯈꯤꯗꯅꯕ ꯆꯦꯛꯁꯤꯟꯅ ꯌꯦꯡꯁꯤꯟꯒꯗꯕꯅꯤ꯫" "ꯍꯣꯏ ꯇꯥꯆꯧ, ꯍꯌꯦꯡꯗꯒꯤ ꯍꯧꯔꯒ ꯑꯩꯈꯣꯏ ꯏꯆꯤꯜ ꯏꯅꯥꯎ ꯑꯍꯨꯝꯅ ꯅꯣꯡꯃ ꯅꯣꯡꯃ ꯍꯩꯅꯧ ꯄꯥꯝꯕꯤꯁꯦ ꯁꯪꯅꯔꯁꯤ꯫" ꯃꯌꯥꯝꯕꯅ ꯍꯥꯏꯔꯤꯕꯗꯨꯗ ꯁꯅꯥ ꯌꯥꯏꯃꯒ ꯁꯅꯥꯇꯣꯝꯕꯒꯁꯨ ꯌꯥꯔꯝꯃꯤ꯫ ꯑꯁꯨꯝꯅ ꯃꯆꯤꯟ ꯃꯅꯥꯎ ꯑꯍꯨꯝꯗꯨ ꯅꯣꯡꯃ ꯅꯣꯡꯃ ꯍꯩꯅꯧ ꯑꯗꯨꯕꯨ ꯁꯪꯂꯝꯃꯤ꯫ ꯍꯩꯅꯧ ꯑꯗꯨꯁꯨ ꯃꯨꯜꯂꯝꯃꯤ꯫ ꯃꯈꯣꯏ ꯈꯨꯜ ꯑꯗꯨꯒꯤ ꯃꯤꯁꯤꯡꯅ ꯍꯩꯅꯧ ꯑꯗꯨꯕꯨ ꯍꯦꯛꯀꯦ ꯍꯥꯏꯕꯗ ꯍꯦꯛꯍꯜꯂꯝꯗꯦ꯫ ꯈꯨꯜ ꯑꯗꯨꯒꯤ ꯃꯤꯁꯤꯡꯅ ꯑꯁꯨꯝꯅ ꯍꯥꯏꯅꯔꯝꯃꯤ, "ꯀꯔꯤꯅꯣꯅꯦ ꯃꯈꯣꯏ ꯃꯆꯤꯟ ꯃꯅꯥꯎ ꯑꯍꯨꯝꯅ ꯇꯧꯔꯤꯕꯁꯤꯕꯣ? ꯍꯩꯅꯧ ꯑꯁꯤꯕꯨ ꯁꯅꯥ ꯂꯨꯄꯥꯒꯤ ꯃꯑꯣꯡꯗ ꯁꯪꯗꯨꯅ ꯂꯩꯔꯤꯕꯁꯤꯕꯣ? ꯅꯠꯇꯦ, ꯃꯈꯣꯏ ꯃꯆꯤꯟ ꯃꯅꯥꯎ ꯑꯁꯤꯕꯨ ꯉꯥꯎꯔꯕ ꯖꯥꯠꯂꯣ? ꯃꯄꯥ ꯂꯩꯈꯤꯗꯕꯗꯒꯤ ꯉꯥꯎꯔꯤꯕ ꯑꯣꯏꯔꯝꯒꯅꯤ꯫" ꯑꯁꯨꯝꯅ ꯈꯨꯜ ꯂꯩꯀꯥꯏ ꯃꯤꯌꯥꯝꯗꯣ ꯍꯥꯏꯅꯔꯝꯃꯤ꯫ ꯃꯆꯤꯟ ꯃꯅꯥꯎ ꯑꯍꯨꯝꯒꯤ ꯃꯇꯧꯗꯨ ꯂꯥꯏꯔꯦꯝꯕꯤ ꯑꯃꯅ ꯎꯔꯝꯃꯤ꯫ ꯃꯗꯨꯗ ꯃꯆꯤꯟ ꯃꯅꯥꯎ ꯑꯍꯨꯝ ꯑꯗꯨꯕꯨ ꯆꯥꯡꯌꯦꯡ ꯇꯧꯕ ꯄꯥꯝꯂꯝꯃꯤ꯫ ꯇꯥꯏꯕꯪ ꯃꯥꯂꯦꯝꯗ ꯀꯨꯝꯗꯨꯅ ꯆꯥꯡꯌꯦꯡ ꯇꯧꯔꯒꯦ ꯍꯥꯏꯅ ꯈꯟꯗꯨꯅ ꯌꯦꯡꯕꯗ ꯌꯥꯝꯅ ꯐꯤꯕꯝ ꯀꯥꯏꯔꯕꯤ ꯑꯍꯜ ꯅꯨꯄꯤ ꯑꯃꯒꯤ ꯃꯁꯛ ꯂꯧꯗꯨꯅ ꯂꯥꯛꯂꯝꯃꯤ꯫ ꯁꯅꯥꯍꯜꯗꯨ ꯍꯩꯅꯧ ꯃꯈꯣꯡꯗ ꯍꯩꯅꯧ ꯁꯪꯂꯝꯃꯤ꯫ ꯂꯥꯏꯔꯦꯝꯕꯤꯅ ꯑꯣꯟꯕ ꯑꯍꯜ ꯅꯨꯄꯤꯗꯨꯅ ꯁꯅꯥꯍꯜꯗ ꯌꯦꯡꯗꯨꯅ ꯑꯁꯨꯝꯅ ꯍꯥꯏꯔꯝꯃꯤ, "ꯅꯨꯄꯥ ꯃꯆꯥ, ꯍꯩꯅꯧ ꯈꯔꯗ ꯄꯤꯌꯨ꯫ ꯏꯃꯥꯁꯦ ꯉꯔꯥꯡꯗꯒꯤ ꯀꯔꯤꯒꯨꯝꯕꯤ ꯑꯃꯠꯇ ꯆꯥꯔꯛꯇ꯭ꯔꯤ꯫" ꯁꯅꯥꯍꯜꯁꯨ ꯅꯨꯄꯤꯗꯨꯒꯤ ꯃꯇꯧꯗꯨꯗ ꯅꯨꯡꯉꯥꯏꯇ꯭ꯔꯗꯨꯅ ꯍꯩꯅꯧ ꯄꯥꯝꯕꯤꯗꯨꯗ ꯀꯥꯗꯨꯅ ꯍꯩꯅꯧ ꯑꯃꯨꯟꯕ ꯈꯔ ꯍꯦꯛꯇꯨꯅ ꯀꯨꯝꯂꯛꯏ꯫ ꯑꯗꯨꯒ ꯍꯩꯅꯧꯁꯤꯡꯗꯨ ꯑꯍꯜ ꯅꯨꯄꯤꯗꯨꯗ ꯄꯤꯔꯝꯃꯤ꯫ "ꯏꯃꯥ, ꯍꯩꯅꯧꯁꯤ ꯂꯧꯁꯤꯟꯕꯤꯌꯨ꯫ ꯑꯇꯩꯁꯤꯗꯤ ꯑꯩꯒꯤ ꯏꯅꯥꯎꯅꯨꯄꯥꯁꯤꯡꯒꯤ ꯁꯔꯨꯛꯅꯤ꯫ ꯑꯩꯒꯤ ꯁꯔꯨꯛꯁꯦ ꯍꯦꯛꯇꯨꯅ ꯏꯃꯥꯗ ꯄꯤꯖꯔꯕꯅꯤ꯫" ꯑꯍꯜ ꯅꯨꯄꯤꯗꯨꯁꯨ ꯁꯅꯥꯍꯜꯅ ꯄꯤꯔꯤꯕ ꯍꯩꯅꯧꯗꯨ ꯂꯧꯔꯝꯃꯤ, ꯑꯗꯨꯒ ꯁꯅꯥꯍꯜꯗ ꯕꯣꯔ ꯀꯌꯥ ꯑꯃ ꯄꯤꯔꯝꯃꯤ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯃꯊꯪꯒꯤ ꯅꯨꯃꯤꯠꯇ ꯁꯅꯥ ꯌꯥꯏꯃꯅ ꯍꯩꯅꯧ ꯑꯗꯨ ꯁꯪꯂꯝꯃꯤ꯫ ꯁꯅꯥ ꯌꯥꯏꯃꯅ ꯍꯩꯅꯧꯗꯨ ꯁꯪꯂꯤꯉꯩ ꯂꯥꯏꯔꯦꯝꯕꯤꯅ ꯑꯣꯟꯕ ꯑꯍꯜ ꯅꯨꯄꯤꯗꯨ ꯁꯅꯥ ꯌꯥꯏꯃꯒꯤ ꯃꯅꯥꯛꯇ ꯂꯥꯛꯇꯨꯅ, "ꯏꯕꯨꯡꯉꯣ, ꯍꯩꯅꯧꯁꯦ ꯈꯔꯇ ꯄꯤꯌꯨ꯫ ꯏꯃꯥ ꯉꯁꯤꯒꯤ ꯀꯔꯤꯃꯠꯇ ꯆꯥꯗ꯭ꯔꯤ꯫" ꯁꯅꯥ ꯌꯥꯏꯃꯁꯨ ꯑꯍꯜ ꯅꯨꯄꯤꯗꯨꯒꯤ ꯃꯇꯧꯗꯨꯗ ꯅꯨꯡꯉꯥꯏꯇ꯭ꯔꯗꯨꯅ ꯃꯥꯒꯤ ꯁꯔꯨꯛ ꯍꯩꯅꯧꯗꯨ ꯍꯦꯛꯇꯨꯅ ꯑꯍꯜ ꯅꯨꯄꯤꯗꯨꯗ ꯄꯤꯔꯝꯃꯤ꯫ ꯑꯁꯨꯝꯅ ꯅꯨꯃꯤꯠ ꯑꯗꯨꯁꯨ ꯍꯧꯈꯤ꯫ ꯃꯊꯪꯒꯤ ꯅꯨꯃꯤꯠꯇ ꯁꯅꯥꯇꯣꯝꯕꯅ ꯍꯩꯅꯧ ꯑꯗꯨ ꯁꯪꯂꯝꯃꯤ꯫ ꯂꯥꯏꯔꯦꯝꯕꯤꯅ ꯑꯣꯟꯕ ꯑꯍꯜ ꯅꯨꯄꯤꯗꯨ ꯂꯥꯛꯇꯨꯅ ꯃꯌꯥꯝꯕ ꯑꯅꯤꯗ ꯍꯥꯏꯈꯤꯕꯒ ꯆꯞ ꯃꯥꯟꯅꯅ ꯁꯅꯥꯇꯣꯝꯕꯗꯁꯨ ꯍꯥꯏꯔꯝꯃꯤ꯫ ꯁꯅꯥꯇꯣꯝꯕꯁꯨ ꯃꯥꯒꯤ ꯍꯩꯅꯧ ꯁꯔꯨꯛꯇꯨ ꯍꯦꯛꯇꯨꯅ ꯑꯍꯜ ꯅꯨꯄꯤꯗꯨꯗ ꯄꯤꯔꯝꯃꯤ꯫ ꯃꯈꯣꯏ ꯃꯆꯤꯟ ꯃꯅꯥꯎ ꯑꯍꯨꯝꯒꯤ ꯄꯨꯛꯆꯦꯜ ꯆꯥꯎꯕ ꯃꯇꯧ ꯑꯗꯨꯗ ꯄꯦꯜꯂꯗꯨꯅ ꯑꯍꯜ ꯅꯨꯄꯤꯗꯨꯅ ꯁꯅꯥꯇꯣꯝꯕꯗ ꯑꯁꯨꯝꯅ ꯍꯥꯏꯔꯝꯃꯤ, "ꯏꯆꯥꯅꯨꯄꯥ, ꯍꯌꯦꯡ ꯃꯐꯝ ꯑꯁꯤꯃꯛꯇꯗ ꯅꯌꯥꯝꯕ ꯑꯅꯤꯒ ꯅꯈꯣꯏ ꯑꯍꯨꯝ ꯂꯩꯔꯝꯃꯨ꯫ ꯏꯃꯥꯅ ꯅꯈꯣꯏ ꯑꯍꯨꯝꯗ ꯀꯔꯤꯒꯨꯝꯕ ꯑꯃ ꯄꯤꯒꯦ꯫" ꯑꯁꯤ ꯍꯥꯏꯔꯝꯂꯒ ꯑꯍꯜ ꯅꯨꯄꯤꯗꯨꯁꯨ ꯆꯠꯈꯤꯔꯝꯃꯤ꯫ ꯁꯅꯥꯇꯣꯝꯕꯅ ꯑꯍꯜ ꯅꯨꯄꯤꯗꯨꯅ ꯍꯥꯏꯔꯝꯕꯁꯤꯡꯗꯨ ꯃꯌꯥꯝꯕ ꯑꯅꯤꯗ ꯇꯝꯂꯝꯃꯤ꯫ ꯁꯅꯥꯍꯜꯅ, "ꯃꯁꯥꯒꯤ ꯆꯥꯅꯤꯡꯉꯥꯏ ꯐꯥꯎꯕ ꯂꯩꯇ ꯃꯥꯅ ꯑꯩꯈꯣꯏꯗ ꯀꯔꯤ ꯄꯤꯒꯗꯧꯔꯤꯕꯅꯣ?" ꯁꯅꯥ ꯌꯥꯏꯃꯅ, "ꯇꯥꯆꯧ, ꯃꯥꯒꯤꯗꯣ ꯑꯩꯈꯣꯏꯗ ꯍꯥꯏꯖꯤꯟꯕ ꯁꯣꯏꯗꯅ ꯑꯣꯏꯔꯝꯒꯅꯤ꯫" ꯁꯅꯥꯇꯣꯝꯕꯅ, "ꯇꯥꯆꯧ, ꯑꯩꯗꯤ ꯏꯃꯥꯗꯣ ꯑꯆꯝꯕ ꯑꯍꯜ ꯃꯥꯟꯗꯦ꯫ ꯌꯦꯡꯕꯗ ꯃꯇꯤꯛ ꯃꯒꯨꯟ ꯂꯩꯕꯤ ꯑꯍꯜ ꯑꯃ ꯃꯥꯜꯂꯦ꯫ ꯏꯃꯥꯗꯨꯅ ꯍꯥꯏꯔꯝꯕꯒꯤ ꯃꯇꯨꯡ ꯏꯟꯅ ꯑꯩꯈꯣꯏ ꯏꯆꯤꯜ ꯏꯅꯥꯎ ꯑꯍꯨꯝ ꯏꯃꯥꯗꯨꯕꯨ ꯂꯥꯛꯄ ꯉꯥꯏꯔꯁꯤ꯫" ꯁꯅꯥꯇꯣꯝꯕꯒꯤ ꯋꯥꯗꯨꯗ ꯃꯌꯥꯝꯕ ꯑꯅꯤꯗꯨꯁꯨ ꯌꯥꯔꯝꯃꯤ꯫ ꯑꯁꯨꯝꯅ ꯅꯨꯃꯤꯠꯇꯨ ꯍꯧꯈꯤꯗꯨꯅ ꯃꯊꯪꯒꯤ ꯅꯨꯃꯤꯠꯅꯤ꯫ ꯃꯆꯤꯟ ꯃꯅꯥꯎ ꯑꯍꯨꯝꯗꯨ ꯑꯍꯜ ꯅꯨꯄꯤꯗꯨꯕꯨ ꯂꯥꯛꯄ ꯉꯥꯏꯗꯨꯅ ꯂꯩꯔꯝꯃꯤ꯫ ꯑꯍꯜ ꯅꯨꯄꯤꯗꯨꯁꯨ ꯃꯥꯅ ꯍꯥꯏꯈꯤꯕꯒꯤ ꯃꯇꯨꯡ ꯏꯟꯅ ꯃꯐꯝ ꯑꯗꯨꯗ ꯂꯥꯛꯂꯝꯃꯤ꯫ ꯑꯍꯜ ꯅꯨꯄꯤꯗꯨꯅ ꯃꯆꯤꯟ ꯃꯅꯥꯎ ꯑꯍꯨꯝꯗ ꯌꯦꯡꯂꯗꯨꯅ, "ꯅꯈꯣꯏ ꯑꯍꯨꯝꯒꯤ ꯊꯃꯣꯏ ꯁꯦꯡꯕ, ꯃꯤꯅꯨꯡꯁꯤ ꯂꯩꯕꯗꯣ, ꯃꯗꯨ ꯎꯕꯗ ꯏꯃꯥ ꯄꯦꯜꯂꯦ꯫ ꯅꯈꯣꯏ ꯑꯍꯨꯝꯅ ꯑꯄꯥꯝꯕ ꯕꯣꯔ ꯑꯃꯃꯝ ꯏꯃꯥꯗ ꯅꯤꯌꯨ, ꯏꯃꯥꯅ ꯁꯣꯏꯗꯅ ꯄꯤꯒꯅꯤ꯫" ꯁꯅꯥ ꯌꯥꯏꯃꯅ, "ꯏꯃꯥ, ꯆꯥꯅꯤꯡꯉꯥꯏ ꯐꯥꯎꯕ ꯂꯩꯇꯦ ꯍꯥꯏꯔꯒ ꯃꯇꯧ ꯀꯔꯝꯅ ꯑꯩꯈꯣꯏꯒꯤ ꯑꯄꯥꯝꯕ ꯄꯤꯒꯗꯧꯔꯤꯕꯅꯣ?" ꯂꯥꯏꯔꯦꯝꯕꯤꯅ ꯑꯣꯟꯕ ꯑꯍꯜ ꯅꯨꯄꯤꯗꯨ ꯃꯥꯒꯤ ꯑꯁꯦꯡꯕ ꯂꯥꯏꯔꯦꯝꯕꯤꯒꯤ ꯃꯁꯛ ꯑꯗꯨ ꯑꯣꯟꯊꯣꯔꯛꯏ꯫ ꯃꯗꯨ ꯎꯕꯗ ꯃꯆꯤꯟ ꯃꯅꯥꯎ ꯑꯍꯨꯝꯗꯨ ꯌꯥꯝꯅ ꯉꯛꯂꯝꯃꯤ꯫ "ꯑꯩꯍꯥꯛ ꯑꯁꯤ ꯂꯥꯏꯔꯦꯝꯕꯤꯅꯤ꯫ ꯅꯆꯤꯟ ꯅꯅꯥꯎ ꯑꯍꯨꯝꯕꯨ ꯆꯥꯡꯌꯦꯡ ꯇꯧꯒꯦ ꯍꯥꯏꯗꯨꯅ ꯇꯥꯏꯕꯪ ꯃꯥꯂꯦꯝ ꯑꯁꯤꯗ ꯂꯥꯛꯄꯅꯤ꯫" ꯂꯥꯏꯔꯦꯝꯕꯤꯅꯤ ꯈꯪꯂꯕꯗ ꯃꯆꯤꯟ ꯃꯅꯥꯎ ꯑꯍꯨꯝꯗꯨ ꯂꯥꯏꯔꯦꯝꯕꯤꯗꯨꯕꯨ ꯈꯨꯔꯨꯝꯖꯔꯝꯃꯤ꯫ ꯂꯥꯏꯔꯦꯝꯕꯤ ꯑꯗꯨ ꯃꯣꯃꯣꯟ ꯅꯣꯛꯂꯗꯨꯅ, "ꯍꯧꯖꯤꯛꯇꯤ ꯅꯈꯣꯏ ꯑꯍꯨꯝꯒꯤ ꯑꯄꯥꯝꯕ ꯍꯥꯏꯔꯣ꯫" ꯁꯅꯥꯍꯜꯅ, "ꯏꯃꯥ ꯂꯥꯏꯔꯦꯝꯕꯤ, ꯑꯩꯒꯤ ꯑꯄꯥꯝꯕ ꯍꯥꯏꯌꯨ ꯍꯥꯏꯔꯕꯅꯤꯅ ꯅꯆꯥ ꯍꯥꯏꯖꯔꯒꯦ꯫ ꯑꯩꯒꯤ ꯂꯝ ꯁꯔꯨꯛꯇ ꯂꯩꯔꯤꯕ ꯄꯨꯈ꯭ꯔꯤ ꯑꯆꯧꯕꯁꯤꯗ ꯉꯥꯖꯥꯎ ꯃꯌꯥꯝ ꯑꯃ ꯂꯩꯍꯟꯕꯤꯌꯨ꯫ ꯐꯥꯔꯕꯁꯨ ꯍꯥꯟꯅꯒꯨꯝꯅ ꯉꯥ ꯃꯌꯥꯝ ꯑꯃ ꯑꯗꯨꯝ ꯂꯩꯍꯟꯕꯤꯌꯨ꯫" "ꯅꯪꯅ ꯑꯄꯥꯝꯕꯗꯨꯃꯛ ꯊꯨꯡꯖꯔꯣ꯫ ꯅꯃꯥ ꯂꯥꯏꯔꯦꯝꯕꯤ ꯑꯩꯅ ꯊꯧꯖꯥꯟꯕꯤꯔꯕꯅꯤ꯫" ꯂꯥꯏꯔꯦꯝꯕꯤꯒꯤ ꯋꯥꯗꯨ ꯇꯥꯕꯗ ꯁꯅꯥꯍꯜꯗꯨ ꯌꯥꯝꯅ ꯍꯔꯥꯎꯖꯔꯝꯃꯤ꯫ ꯁꯅꯥ ꯌꯥꯏꯃꯅ, "ꯏꯃꯥ ꯂꯥꯏꯔꯦꯝꯕꯤ, ꯑꯩꯒꯤꯗꯤ ꯁꯪꯒꯣꯝ ꯌꯥꯝꯅ ꯊꯣꯛꯄ ꯁꯟꯕꯤ ꯃꯌꯥꯝ ꯑꯃ ꯄꯤꯕꯤꯌꯨ꯫" ꯁꯅꯥ ꯌꯥꯏꯃꯅ ꯍꯥꯏꯕꯒꯤ ꯃꯇꯨꯡ ꯏꯟꯅ ꯂꯥꯏꯔꯦꯝꯕꯤꯗꯨꯅ ꯁꯅꯥ ꯌꯥꯏꯃꯒꯤ ꯁꯪꯒꯣꯝ ꯊꯣꯛꯄꯤ ꯁꯟ ꯃꯌꯥꯝ ꯑꯃ ꯊꯣꯛꯍꯜꯂꯝꯃꯤ꯫ ꯃꯗꯨꯕꯨ ꯎꯕꯗ ꯁꯅꯥ ꯌꯥꯏꯃꯗꯨ ꯌꯥꯝꯅ ꯍꯔꯥꯎꯔꯝꯃꯤ꯫ ꯂꯥꯏꯔꯦꯝꯕꯤꯗꯨꯅ ꯁꯅꯥꯇꯣꯝꯕꯗ ꯌꯦꯡꯗꯨꯅ, "ꯁꯅꯥꯇꯣꯝꯕ, ꯅꯌꯥꯝꯕ ꯑꯅꯤꯒꯤ ꯑꯄꯥꯝꯕ ꯍꯥꯏꯈ꯭ꯔꯦ, ꯅꯪꯒꯤ ꯑꯄꯥꯝꯕꯁꯨ ꯍꯥꯏꯌꯨ꯫" "ꯏꯃꯥ ꯂꯥꯏꯔꯦꯝꯕꯤ, ꯅꯆꯥꯒꯤ ꯑꯄꯥꯝꯕꯗꯤ ꯑꯩꯒꯤ ꯏꯪꯈꯣꯜ ꯄꯨꯝꯕ ꯍꯩꯅꯧ ꯄꯥꯝꯕꯤ ꯃꯌꯥꯝ ꯑꯃ ꯍꯧꯍꯟꯕꯤꯌꯨ꯫" ꯂꯥꯏꯔꯦꯝꯕꯤꯗꯨ ꯃꯣꯃꯣꯟ ꯅꯣꯛꯇꯨꯅ, "ꯅꯪꯅ ꯍꯥꯏꯕꯒꯤ ꯃꯇꯨꯡ ꯏꯟꯅ ꯅꯪꯒꯤ ꯏꯪꯈꯣꯜ ꯑꯀꯣꯏꯕꯁꯦ ꯍꯩꯅꯧ ꯄꯥꯝꯕꯤ ꯃꯌꯥꯝ ꯑꯃ ꯍꯧꯍꯜꯂꯒꯦ꯫" ꯑꯁꯤ ꯍꯥꯏꯗꯨꯅ ꯂꯥꯏꯔꯦꯝꯕꯤꯅ ꯍꯩꯅꯧ ꯄꯥꯝꯕꯤ ꯃꯌꯥꯝ ꯑꯃ ꯍꯧꯍꯜꯂꯝꯃꯤ, ꯑꯗꯨꯒ ꯂꯥꯏꯔꯦꯝꯕꯤꯗꯨꯁꯨ ꯃꯐꯝ ꯑꯗꯨꯗꯒꯤ ꯃꯥꯡꯈꯤꯔꯝꯃꯤ꯫ ꯁꯅꯥꯍꯜꯅ, "ꯑꯇꯣꯝꯕ, ꯅꯪ ꯁꯤꯗꯤ ꯄꯪꯉꯤꯍꯦ꯫ ꯁꯅꯥ ꯂꯨꯄꯥ ꯅꯤꯕ ꯌꯥꯕꯗꯨꯕꯨ ꯍꯩꯅꯧ ꯄꯥꯝꯕꯤ ꯑꯣꯏꯅ ꯅꯤꯔꯤꯗꯨꯕꯨ ꯀꯩꯒꯤꯅꯣ?" ꯁꯅꯥ ꯌꯥꯏꯃꯅ, "ꯑꯗꯨꯅꯦ, ꯇꯥꯆꯧ, ꯍꯩꯅꯧ ꯄꯥꯝꯕꯤꯁꯤꯅ ꯀꯔꯤꯕꯨ ꯀꯥꯟꯅꯗꯣꯏꯅꯣ?" ꯁꯅꯥꯍꯜꯒ ꯁꯅꯥꯌꯥꯏꯃꯒꯅ ꯁꯅꯥꯇꯣꯝꯕꯕꯨ ꯄꯪꯉꯦ ꯍꯥꯏꯗꯨꯅ ꯅꯣꯛꯅꯔꯝꯃꯤ꯫ ꯁꯅꯥꯍꯜꯒ ꯁꯅꯥꯌꯥꯏꯃꯒꯁꯨ ꯃꯥꯒꯤ ꯃꯥꯒꯤ ꯌꯨꯝ ꯑꯃꯃꯝ ꯁꯥꯗꯨꯅ ꯍꯣꯡꯗꯣꯛꯅꯈ꯭ꯔꯦ꯫ ꯁꯅꯥꯍꯜꯁꯨ ꯃꯈꯣꯏꯒ ꯊꯪꯅꯕ ꯈꯨꯜꯗꯒꯤ ꯏꯅꯥꯛ ꯀꯩꯔꯥꯛ ꯌꯥꯝꯅ ꯈꯨꯟꯕꯤ ꯂꯩꯃꯒ ꯂꯨꯍꯣꯡꯂꯝꯃꯤ꯫ ꯁꯅꯥꯌꯥꯏꯃꯁꯨ ꯊꯣꯏꯅꯨ ꯀꯧꯕꯤ ꯅꯨꯄꯤ ꯑꯃꯒ ꯂꯨꯍꯣꯡꯂꯝꯃꯤ, ꯑꯗꯨꯒ ꯁꯅꯥꯇꯣꯝꯕꯁꯨ ꯃꯈꯣꯏꯒꯤ ꯈꯨꯟꯒꯤ ꯈ꯭ꯋꯥꯏꯗꯒꯤ ꯅꯪꯕ ꯏꯃꯨꯡ ꯑꯃꯒꯤ ꯃꯆꯥꯅꯨꯄꯤ ꯐꯖꯇꯣꯟꯒ ꯂꯨꯍꯣꯡꯗꯨꯅ ꯂꯩꯃꯤꯟꯅꯔꯝꯃꯤ꯫ ꯂꯩꯃꯒ ꯊꯣꯏꯅꯨꯒꯗꯤ ꯏꯅꯥꯛ ꯈꯨꯟꯕ ꯏꯃꯨꯡꯗꯒꯤ ꯍꯧꯔꯛꯄ ꯑꯣꯏꯕꯅ ꯅꯥꯄꯜ ꯌꯥꯝꯅ ꯀꯥꯔꯝꯃꯤ꯫ ꯃꯤꯁꯨ ꯀꯌꯥ ꯎꯁꯤꯠꯂꯝꯗꯦ, ꯑꯗꯨꯕꯨ ꯐꯖꯇꯣꯟꯗꯤ ꯃꯕꯨꯛ ꯃꯄꯥꯎ ꯌꯥꯝꯅ ꯐꯔꯝꯃꯤ꯫ ꯁꯅꯥꯍꯜꯗꯨ ꯃꯥꯒꯤ ꯄꯨꯈ꯭ꯔꯤꯗꯨꯗꯒꯤ ꯉꯥ ꯐꯥꯔꯒ ꯌꯣꯟꯕꯗ ꯁꯦꯜ ꯃꯌꯥꯝ ꯑꯃ ꯄꯥꯏꯔꯝꯃꯤ꯫ ꯁꯦꯜ ꯄꯥꯏꯔꯛꯂꯕꯅꯤꯅ ꯃꯁꯥꯗ ꯅꯥꯄꯜ ꯀꯥꯔꯛꯂꯝꯃꯤ꯫ ꯂꯥꯏꯔꯕꯁꯤꯡꯕꯨ ꯃꯤ ꯑꯣꯏꯅ ꯎꯔꯛꯇ꯭ꯔꯦ꯫ ꯁꯅꯥꯌꯥꯏꯃꯁꯨ ꯁꯪꯒꯣꯝ ꯌꯣꯟꯕꯗꯒꯤ ꯁꯦꯜ ꯌꯥꯝꯅ ꯄꯥꯏꯔꯝꯃꯤ꯫ ꯍꯧꯖꯤꯛꯇꯤ ꯁꯅꯥꯌꯥꯏꯃꯁꯨ ꯃꯁꯥꯗ ꯅꯥꯄꯜ ꯀꯥꯔꯝꯃꯤ꯫ ꯁꯦꯜ ꯐꯅ ꯄꯥꯏꯔꯕꯁꯨ ꯃꯤꯒꯤ ꯃꯇꯦꯡ ꯄꯥꯡꯅꯤꯡꯂꯝꯗꯦ, ꯑꯗꯨꯕꯨ ꯁꯅꯥꯇꯣꯝꯕꯗꯤ ꯃꯥꯒꯤ ꯑꯐꯪ ꯑꯐꯪꯕ ꯊꯕꯛ ꯁꯨꯗꯨꯅ ꯏꯃꯨꯡ ꯄꯨꯔꯝꯃꯤ꯫ ꯂꯩꯃꯒ ꯊꯣꯏꯅꯨꯒꯗꯨ ꯑꯁꯨꯝꯅ ꯋꯥꯔꯤ ꯁꯥꯟꯅꯔꯝꯃꯤ꯫ "ꯏꯆꯦ, ꯌꯦꯡꯉꯨꯇꯨ, ꯑꯩꯒꯤ ꯉꯛꯁꯝꯗ ꯁꯤꯔꯤꯕ ꯂꯤꯛꯁꯦ ꯉꯔꯥꯡ ꯅꯅꯥꯎ ꯅꯨꯄꯥꯅ ꯁꯥꯔꯛꯂꯤꯕꯅꯤ, ꯐꯖꯗ꯭ꯔꯥ?" ꯂꯩꯃꯗꯨ ꯃꯆꯤꯜꯗꯨ ꯍꯥꯏꯐꯦꯠ ꯄꯩꯊꯣꯛꯇꯨꯅ ꯍꯥꯏꯔꯛꯏ, "ꯐꯖꯩ꯫ ꯑꯩꯒꯤ ꯅꯥꯗ ꯆꯤꯜꯂꯤꯕ ꯁꯅꯥꯁꯤꯁꯨ ꯅꯈꯣꯏ ꯅꯇꯩꯅ ꯁꯥꯔꯛꯂꯤꯕꯅꯤ, ꯁꯤꯁꯨ ꯐꯖꯗ꯭ꯔꯣ?" "ꯐꯖꯩ꯫ ꯑꯗꯣ ꯏꯆꯦꯒꯤ ꯁꯅꯥꯗꯣ ꯈꯔ ꯄꯤꯛꯄ ꯃꯥꯜꯂꯦ, ꯈꯤꯇꯪꯒ ꯆꯥꯎꯔꯝꯃꯗꯤ ꯍꯦꯟꯅ ꯐꯖꯗꯧꯕ꯫" "ꯑꯩꯅ ꯅꯣꯏ ꯅꯇꯩꯗꯅꯦ ꯆꯥꯎꯕ ꯄꯥꯝꯗꯦ ꯍꯥꯏꯅ ꯍꯥꯏꯕ, ꯑꯗꯨꯒꯤ ꯅꯣꯏ ꯅꯇꯩꯅ ꯄꯤꯛꯅ ꯁꯥꯔꯛꯂꯤꯕ ꯖꯥꯠꯅꯤ꯫ ꯁꯅꯥꯒꯤꯗꯤ ꯑꯩꯒꯤ ꯎꯄꯨꯗꯅꯦ ꯃꯌꯥꯝ ꯑꯃ ꯂꯩꯗ, ꯂꯨꯝꯃꯤ ꯍꯥꯏꯗꯅ ꯑꯩꯅ ꯁꯤꯗꯕꯅꯤ꯫" ꯑꯗꯨꯝꯅ ꯃꯧ ꯑꯅꯤꯗꯨ ꯋꯥꯔꯤ ꯁꯥꯟꯅꯗꯨꯅ ꯂꯩꯔꯤꯉꯩ ꯐꯖꯇꯣꯟꯗꯨ ꯂꯥꯛꯂꯝꯃꯤ꯫ ꯃꯗꯨ ꯎꯕꯗ ꯂꯩꯃꯅ, "ꯃꯁꯤ ꯑꯃꯨꯛ ꯂꯥꯛꯑꯦ, ꯀꯔꯤ ꯇꯧꯕ ꯂꯥꯛꯂꯤꯕꯅꯣ ꯈꯪꯗꯦ, ꯑꯩꯗꯤ ꯑꯣꯟꯊꯣꯛꯅ ꯇꯟꯒꯗꯧꯔꯦ꯫" ꯊꯣꯏꯅꯨꯅ, "ꯍꯥꯏꯁꯨ ꯍꯥꯏꯕꯅꯤ ꯏꯆꯦ, ꯃꯧ ꯃꯁꯦꯟꯅꯤ ꯍꯥꯏꯕ ꯐꯥꯎꯕ ꯑꯩꯗꯤ ꯍꯦꯛ ꯏꯀꯥꯏꯖꯩ, ꯃꯁꯛꯁꯤꯒ ꯂꯥꯏꯔꯕꯤ ꯍꯦꯛ ꯃꯥꯜꯂꯗꯅ꯫" ꯃꯈꯣꯏ ꯑꯅꯤꯅ ꯁꯥꯟꯅꯔꯤꯕ ꯋꯥꯔꯤꯗꯨ ꯐꯖꯇꯣꯟꯁꯨ ꯇꯥꯔꯝꯃꯤ꯫ ꯐꯖꯇꯣꯟ ꯃꯣꯏꯅ ꯉꯥꯡꯅꯔꯤꯕꯗꯨ ꯇꯥꯕꯗ ꯃꯊ꯭ꯋꯥꯏ ꯅꯨꯡꯉꯥꯏꯖꯔꯝꯗꯦ꯫ ꯂꯩꯃꯅ, "ꯀꯩ ꯂꯩꯔꯦ ꯐꯖꯇꯣꯟ, ꯅꯪ ꯂꯥꯛꯄꯗꯤ?" "ꯏꯆꯦ, ꯌꯣꯡꯆꯥꯛ ꯍꯦꯛꯑꯦꯅ ꯌꯣꯡꯆꯥꯛ ꯊꯤꯜꯂꯛꯄꯅꯤ꯫" "ꯌꯣꯡꯆꯥꯛ ꯊꯤꯜꯂꯛꯏꯕ? ꯉꯔꯥꯡ ꯀꯩꯊꯦꯜꯗꯒꯤ ꯂꯩꯔꯛꯄꯒꯤ ꯌꯣꯡꯆꯥꯛ ꯃꯌꯥꯝ ꯑꯃ ꯂꯩꯍꯧꯔꯤ꯫ ꯅꯪꯒꯤ ꯌꯣꯡꯆꯥꯛꯇꯣ ꯄꯨꯈ꯭ꯔꯣ꯫ ꯀꯪꯗꯨꯅ ꯃꯥꯡꯅꯕꯅꯤ, ꯄꯥꯝꯃꯨꯏꯌꯦꯕ꯫ ꯑꯗꯨ ꯐꯖꯇꯣꯟ, ꯁꯅꯥꯇꯣꯝꯕꯅ ꯊꯕꯛ ꯁꯨꯕ ꯆꯠꯂꯤꯕꯗꯨꯕꯨ ꯁꯦꯟ ꯀꯌꯥꯝ ꯄꯨꯁꯤꯟꯖꯔꯒꯦ? ꯁꯅꯥꯇꯣꯝꯕꯅ ꯄꯨꯁꯤꯜꯂꯛꯂꯤꯕ ꯁꯦꯜ ꯑꯗꯨꯅꯕꯨ ꯏꯃꯨꯡ ꯄꯨꯕ ꯉꯝꯂꯤꯕ꯭ꯔꯣ? ꯏꯆꯦ, ꯅꯣꯡꯃꯒꯤ ꯊꯣꯛꯑ ꯊꯣꯛꯑꯕꯅꯤ꯫ ꯁꯦꯟ ꯌꯥꯝꯅ ꯐꯪꯕꯁꯨ ꯌꯥꯎꯏ, ꯐꯪꯗꯕꯁꯨ ꯑꯗꯨꯝ ꯌꯥꯎꯏ꯫ ꯑꯗꯨ ꯑꯣꯏꯔꯒꯅ ꯑꯩꯈꯣꯏꯒꯤ ꯆꯥꯛ ꯊꯣꯡꯕ, ꯀꯣꯜ ꯂꯤꯛ ꯋꯥꯏꯔꯝ ꯇꯧꯕ, ꯐꯤꯁꯨ ꯐꯤꯖꯥꯝ ꯃꯤ ꯑꯃ ꯊꯝꯒꯦ ꯇꯧꯕꯅꯤ꯫ ꯅꯪ ꯑꯣꯏꯅ ꯇꯧꯔꯒꯦꯔꯣ? ꯏꯆꯦꯅ ꯅꯪꯒꯤ ꯑꯋꯥꯃꯟꯁꯨ ꯃꯇꯤꯛ ꯆꯥꯅ ꯄꯤꯒꯅꯤ꯫ ꯏꯆꯦ, ꯅꯪ ꯇꯜꯂꯦ ꯍꯥꯏꯔꯤꯔꯣ? ꯅꯪ ꯇꯜꯂꯒꯅ ꯃꯤ ꯑꯃ ꯊꯤꯗꯣꯏꯕ꯫ ꯅꯣꯏꯅ ꯋꯥꯕꯗꯨ ꯎꯕꯗ ꯏꯆꯦꯅ ꯅꯨꯡꯉꯥꯏꯇꯗꯨꯅ ꯅꯪꯉꯣꯟꯗ ꯍꯥꯏꯕꯅꯤ꯫ ꯏꯆꯦ, ꯅꯅꯥꯎꯅꯨꯄꯥꯁꯨ ꯊꯕꯛ ꯆꯠꯄꯅꯤꯅ ꯃꯗꯨ ꯅꯨꯡꯉꯥꯏꯗꯧ ꯃꯥꯟꯗꯦ꯫ ꯏꯆꯦ, ꯑꯩ ꯑꯃꯨꯛ ꯆꯠꯅꯕ ꯇꯧꯔꯒꯦ꯫ ꯑꯁꯤ ꯍꯥꯏꯔꯝꯂꯒ ꯐꯖꯇꯣꯟꯗꯨ ꯆꯠꯈꯤꯔꯝꯃꯤ꯫ ꯊꯣꯏꯅꯨꯅ, ꯏꯆꯦꯅ ꯍꯧꯖꯤꯛ ꯍꯥꯏꯔꯤꯕꯗꯣ ꯃꯇꯤꯛ ꯇꯨꯝ ꯆꯥꯏ꯫ ꯃꯣꯏ ꯁꯤꯒꯨꯝꯕꯁꯤꯒ ꯂꯣꯏꯅꯔꯒꯅꯦ ꯑꯩꯈꯣꯏꯒꯤ ꯃꯤꯡꯆꯠ ꯊꯤꯅꯕꯅꯤ꯫ ꯃꯧ ꯑꯅꯤꯗꯨ ꯋꯥꯊꯤ ꯉꯥꯡꯅꯗꯨꯅ ꯂꯩꯔꯝꯃꯤ꯫ ꯐꯖꯇꯣꯟꯁꯨ ꯃꯌꯨꯝꯗ ꯍꯜꯂꯛꯇꯨꯅ ꯙꯔꯤꯗꯨꯗ ꯐꯝꯗꯨꯅ ꯋꯥꯈꯜ ꯈꯜꯂꯤ꯫ ꯇꯥꯟꯖꯥꯗꯨꯗ ꯁꯅꯥꯇꯣꯝꯕꯁꯨ ꯏꯃꯨꯡꯗꯒꯤ ꯊꯣꯔꯛꯏ꯫ ꯅꯨꯄꯤ, ꯅꯪ ꯍꯜꯂꯛꯂꯕ꯭ꯔꯣ? ꯍꯣꯏ ꯅꯨꯄꯥ꯫ ꯌꯣꯡꯆꯥꯛꯇꯤ ꯄꯤꯔꯝꯂꯕ꯭ꯔꯣ? ꯏꯆꯦꯍꯣꯏꯒꯤ ꯌꯣꯡꯆꯥꯛ ꯌꯥꯝ ꯂꯩꯅ ꯂꯧꯍꯧꯗ꯭ꯔꯦ꯫ ꯑꯗꯨ ꯅꯨꯄꯥ, ꯑꯩꯁꯨ ꯅꯪꯒꯤ ꯇꯨꯡ ꯏꯟꯗꯨꯅ ꯊꯕꯛ ꯁꯨꯕ ꯂꯥꯛꯂꯒꯦ꯫ ꯅꯨꯄꯤ, ꯅꯪ ꯊꯕꯛ ꯁꯨꯕ ꯂꯥꯛꯄ ꯌꯥꯗꯦ꯫ ꯑꯩꯅ ꯉꯝꯂꯤ ꯃꯈꯩ ꯊꯕꯛ ꯁꯨꯒꯅꯤ꯫ ꯑꯩꯅ ꯁꯦꯜ ꯄꯥꯏꯕ ꯃꯤ ꯑꯃ ꯑꯣꯏꯔꯝꯂꯕꯗꯤ ꯅꯪꯁꯨ ꯏꯇꯩꯃ ꯑꯅꯤꯒꯨꯝꯅ ꯅꯨꯡꯉꯥꯏꯅ ꯂꯩꯔꯝꯒꯅꯤꯀꯣ꯫ ꯑꯩꯉꯣꯟꯗ ꯂꯩꯕꯗꯒꯤ ꯅꯪꯁꯨ ꯋꯥꯔꯤ ꯇꯧꯔꯤꯁꯦ꯫ ꯅꯨꯄꯥ, ꯑꯩ ꯋꯥꯗꯤꯌꯦ꯫ ꯁꯦꯜ ꯄꯥꯏꯕ ꯈꯛꯅ ꯅꯨꯡꯉꯥꯏꯕ ꯅꯠꯇꯦ꯫ ꯁꯦꯜ ꯄꯥꯏꯖꯗ꯭ꯔꯁꯨ, ꯆꯔꯥ ꯍꯦꯟꯖꯔꯕꯁꯨ, ꯅꯪꯒꯨꯝꯅ ꯄꯨꯛꯆꯦꯜ ꯆꯥꯎꯕ, ꯍꯣꯠꯅꯕ ꯀꯟꯕ ꯅꯨꯄꯥ ꯑꯃ ꯑꯩꯒꯤ ꯑꯣꯏꯅ ꯐꯪꯖꯕꯁꯦ ꯑꯩꯒꯤ ꯂꯥꯏꯕꯛ ꯐꯕꯅꯤ ꯅꯨꯄꯥ꯫ ꯇꯥꯟꯖꯥꯗꯨꯗ ꯁꯅꯥꯇꯣꯝꯕ ꯊꯕꯛ ꯆꯠꯅꯕ ꯍꯧꯕ ꯃꯤ ꯂꯥꯛꯇꯨꯅ ꯁꯅꯥꯇꯣꯝꯕꯁꯨ ꯃꯈꯣꯏ ꯃꯌꯥꯝ ꯑꯗꯨꯒ ꯆꯠꯈꯤꯔꯝꯃꯤ꯫ ꯐꯖꯇꯣꯟꯁꯨ ꯏꯃꯨꯡꯒꯤ ꯊꯕꯛ ꯏꯪꯈꯥꯡ ꯂꯣꯏꯁꯤꯟꯗꯨꯅ ꯂꯩꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯦ꯫ ꯁꯅꯥꯇꯣꯝꯕꯗꯨ ꯃꯌꯥꯝꯕ ꯑꯅꯤꯒꯤ ꯃꯅꯥꯛꯇ ꯂꯥꯛꯇꯨꯅ ꯑꯁꯨꯝꯅ ꯍꯥꯏꯔꯝꯃꯤ, "ꯇꯥꯆꯧ, ꯄꯥꯕꯒ ꯏꯃꯥꯒꯒꯤ ꯎꯁꯣꯞ ꯃꯆꯥ ꯑꯃꯇꯪ ꯀꯠꯅꯤꯡꯉꯤ꯫ ꯍꯟꯗꯛꯇꯤ ꯃꯪꯗ ꯄꯥꯕꯒ ꯏꯃꯥꯒꯗꯣ ꯇꯣꯏꯅ ꯎꯏ꯫ ꯍꯟꯗꯛ ꯎꯁꯣꯞ ꯑꯝꯇ ꯀꯠꯁꯤ ꯇꯥꯆꯧ꯫" "ꯑꯇꯣꯟꯕ, ꯍꯟꯗꯛꯇꯤ ꯅꯪ ꯇꯥꯆꯧꯁꯦ ꯁꯦꯜ ꯈꯔ ꯄꯥꯏꯗꯦ꯫ ꯎꯁꯣꯞꯇꯣ ꯃꯊꯪ ꯆꯍꯤꯗ ꯑꯣꯏꯅ ꯀꯠꯂꯁꯤ꯫" ꯁꯅꯥꯇꯣꯝꯕ ꯃꯌꯥꯝꯕꯒꯤ ꯋꯥꯗꯨ ꯇꯥꯕꯗ ꯃꯊ꯭ꯋꯥꯏ ꯈꯔꯗꯤ ꯅꯨꯡꯉꯥꯏꯖꯔꯝꯗꯦ꯫ ꯃꯌꯥꯝꯕ ꯌꯥꯏꯃꯗ ꯍꯥꯏꯔꯨꯕꯗꯁꯨ ꯃꯌꯥꯝꯕ ꯑꯍꯟꯅ ꯍꯥꯏꯔꯛꯂꯤꯕꯗꯨꯒ ꯆꯞ ꯃꯥꯟꯅꯅ ꯍꯥꯏꯔꯛꯂꯝꯃꯤ꯫ ꯁꯅꯥꯇꯣꯝꯕꯗꯨ ꯃꯊ꯭ꯋꯥꯏ ꯅꯨꯡꯉꯥꯏꯇꯅ ꯃꯌꯨꯝꯗ ꯍꯜꯂꯛꯂꯝꯃꯤ꯫ ꯐꯖꯇꯣꯟꯅ, "ꯍꯟꯕꯤꯔꯛꯂꯦꯗꯅ, ꯏꯇꯩ ꯑꯍꯜꯒ ꯏꯇꯩ ꯌꯥꯏꯃꯒꯅꯕꯨ ꯀꯩ ꯍꯥꯏꯔꯛꯑꯒꯦ?" "ꯃꯊꯪ ꯆꯍꯤꯗ ꯑꯣꯏꯅ ꯇꯧꯔꯁꯤ, ꯍꯟꯗꯛꯇꯤ ꯉꯝꯂꯔꯣꯏ ꯍꯥꯏꯔꯛꯏ ꯅꯨꯄꯤ꯫" "ꯑꯩꯅꯗꯤ ꯉꯁꯥꯏꯅ ꯍꯥꯏꯖꯕꯅꯤ, ꯑꯩꯈꯣꯏꯒꯤ ꯀꯠꯐꯝ ꯊꯣꯛꯄ ꯈꯔ ꯑꯗꯨꯝ ꯀꯠꯂꯁꯤ, ꯏꯇꯩꯍꯣꯏꯗ ꯍꯥꯏꯔꯨꯔꯅꯨ ꯍꯥꯏꯗꯅ꯫" "ꯈꯨꯠꯇ ꯁꯦꯜ ꯑꯝꯇꯁꯨ ꯂꯩꯇꯦ, ꯀꯔꯝꯅ ꯎꯁꯣꯞ ꯀꯠꯀꯅꯤ ꯅꯨꯄꯤ?" "ꯅꯨꯄꯥ, ꯀꯗꯥꯏꯗꯒꯤꯅꯣ ꯄꯨꯕ꯭ꯔꯥ ꯂꯪꯕ꯭ꯔꯥ ꯇꯧꯔꯒ ꯃꯤ ꯌꯥꯝꯗꯕꯤꯗ ꯂꯥꯏꯒꯤ ꯁꯣꯏꯗꯅꯕ ꯀꯠꯂꯁꯤ꯫ ꯀꯠꯀꯅꯤꯅ ꯈꯜꯂꯨꯔꯒ ꯀꯠꯇꯕꯁꯦ ꯐꯠꯇꯦ ꯍꯥꯏꯌꯦ꯫" "ꯐꯔꯦ ꯅꯨꯄꯤ, ꯑꯩ ꯈꯨꯂꯥꯛꯄꯒꯤ ꯃꯅꯥꯛꯇ ꯆꯠꯇꯨꯅ ꯁꯦꯜ ꯈꯔ ꯍꯪꯂꯨꯈꯤꯒꯦ꯫" "ꯍꯣꯏ ꯅꯨꯄꯥ, ꯑꯗꯣ ꯊꯨꯅꯗꯤ ꯍꯟꯕꯤꯔꯛꯎꯀꯣ, ꯅꯨꯃꯤꯠꯁꯨ ꯇꯥꯒꯗꯧꯔꯦ꯫" "ꯍꯣꯏ, ꯍꯣꯏ꯫" ꯁꯅꯥꯇꯣꯝꯕꯁꯨ ꯈꯨꯂꯥꯛꯄꯒꯤ ꯃꯌꯨꯝꯗ ꯂꯥꯛꯂꯝꯃꯤ꯫ ꯈꯨꯂꯥꯛꯄꯁꯨ ꯊꯕꯛ ꯑꯃ ꯆꯠꯀꯗꯕꯒꯤ ꯊꯣꯔꯛꯂꯝꯃꯤ꯫ ꯁꯅꯥꯇꯣꯝꯕ ꯂꯥꯛꯄ ꯎꯕꯗ, "ꯁꯅꯥꯇꯣꯝꯕ, ꯅꯪ ꯂꯥꯛꯂꯕꯗꯤ ꯀꯔꯤ ꯇꯧꯔꯦ?" "ꯏꯄꯥ ꯈꯨꯂꯥꯛꯄ, ꯑꯩ ꯏꯄꯥ ꯈꯨꯂꯥꯛꯄꯗꯒꯤ ꯁꯦꯜ ꯈꯤꯇ ꯄꯨꯖꯒꯦ ꯍꯥꯏꯗꯅ ꯅꯆꯥ ꯂꯥꯛꯆꯕꯅꯤ꯫" "ꯁꯦꯜ ꯄꯨꯒꯦ ꯍꯥꯏꯕ? ꯅꯪꯗꯤ ꯀꯔꯤ ꯇꯧꯅꯕ ꯁꯦꯜꯅꯣ?" "ꯄꯥꯕꯒ ꯏꯃꯥꯒꯒꯤ ꯎꯁꯣꯞ ꯃꯆꯥ ꯑꯃꯇꯪ ꯀꯠꯀꯦ ꯇꯧꯕꯅꯤ ꯏꯄꯥ ꯈꯨꯂꯥꯛꯄ, ꯑꯗꯨꯗ ꯁꯦꯜ ꯈꯔ ꯂꯩꯇ꯭ꯔꯕ꯫" "ꯐꯔꯦ, ꯅꯪꯒꯤ ꯁꯦꯜꯗꯣ ꯑꯩ ꯄꯤꯔꯒꯦ꯫ ꯑꯗꯣ ꯁꯅꯥꯇꯣꯝꯕ, ꯑꯩꯗꯤ ꯑꯩꯅ ꯊꯥꯈꯤ ꯃꯇꯝ ꯁꯣꯏꯕꯗꯤ ꯌꯥꯗꯦꯀꯣ, ꯁꯣꯏꯔꯕꯗꯤ ꯑꯩꯕꯨ ꯐꯠꯇꯦ ꯍꯥꯏꯒꯅꯨ꯫" "ꯍꯣꯏ ꯏꯄꯥ ꯈꯨꯂꯥꯛꯄ꯫" ꯑꯁꯨꯝꯅ ꯁꯅꯥꯇꯣꯝꯕꯗꯨ ꯈꯨꯂꯥꯛꯄꯗꯒꯤ ꯁꯦꯜ ꯈꯔ ꯂꯧꯔꯒ ꯃꯌꯨꯝꯗ ꯍꯜꯂꯛꯂꯝꯃꯤ꯫ ꯑꯁꯨꯝꯅ ꯁꯅꯥꯇꯣꯝꯕꯅ ꯑꯍꯜ ꯈꯔ ꯇꯧꯗꯨꯅ ꯃꯃꯥꯒ ꯃꯄꯥꯒꯒꯤ ꯎꯁꯣꯞ ꯃꯆꯥ ꯑꯃ ꯀꯠꯂꯝꯃꯤ꯫ ꯁꯅꯥꯍꯜꯒ ꯁꯅꯥꯌꯥꯏꯃꯒꯗꯤ ꯊꯕꯛ ꯊꯥꯗꯣꯛꯄ ꯌꯥꯗꯦ ꯍꯥꯏꯗꯨꯅ ꯂꯥꯛꯂꯝꯗꯦ꯫ ꯑꯁꯨꯝꯅ ꯃꯇꯝ ꯈꯔ ꯍꯧꯈꯤꯔꯝꯃꯤ꯫ ꯈꯨꯂꯥꯛꯄꯗꯨ ꯁꯅꯥꯇꯣꯝꯕꯅ ꯊꯥꯔꯝꯕ ꯃꯇꯝꯗꯨ ꯌꯧꯔꯗꯨꯅ ꯃꯤ ꯈꯔ ꯄꯨꯗꯨꯅ ꯁꯅꯥꯇꯣꯝꯕꯒꯤ ꯌꯨꯝꯗ ꯂꯥꯛꯂꯝꯃꯤ꯫ ꯁꯅꯥꯇꯣꯝꯕꯒ ꯐꯖꯇꯣꯟꯒꯗꯨ ꯈꯨꯂꯥꯛꯄ ꯂꯥꯛꯄꯗꯨꯗ ꯃꯄꯥꯟꯗ ꯊꯣꯔꯛꯏ꯫ ꯁꯅꯥꯇꯣꯝꯕꯅ, "ꯏꯄꯥ ꯈꯨꯂꯥꯛꯄ, ꯐꯤꯗꯥ ꯁꯣꯝꯗ ꯂꯦꯡꯁꯤꯟꯕꯤꯌꯨ꯫" "ꯁꯅꯥꯇꯣꯝꯕ, ꯑꯩꯅ ꯊꯥꯈꯤ ꯃꯇꯝ ꯑꯗꯨꯗꯤ ꯍꯦꯟꯗꯣꯔꯛꯂꯦ꯫ ꯑꯩꯒꯤ ꯁꯦꯜꯗꯨ ꯀꯔꯝ ꯀꯥꯟꯗ ꯄꯤꯒꯦ ꯍꯥꯏꯔꯤꯕ?" "ꯏꯄꯥ ꯈꯨꯂꯥꯛꯄ, ꯉꯥꯏꯕꯒꯤ ꯉꯥꯏꯕ, ꯃꯇꯝ ꯈꯔꯗ ꯉꯥꯏꯕꯤꯔꯣ꯫" "ꯁꯅꯥꯇꯣꯝꯕ, ꯃꯗꯨ ꯌꯥꯔꯣꯏ꯫ ꯆꯌꯣꯜ ꯑꯁꯤꯒꯤ ꯃꯅꯨꯡꯗ ꯑꯩꯒꯤ ꯁꯦꯜꯗꯨ ꯄꯤꯔꯛꯇ꯭ꯔꯕꯗꯤ ꯅꯪꯒꯤ ꯏꯪꯈꯣꯜꯁꯦ ꯑꯩꯒꯤ ꯃꯤꯡꯗ ꯑꯣꯟꯁꯤꯜꯂꯅꯤ꯫" ꯑꯁꯤ ꯍꯥꯏꯔꯝꯂꯒ ꯈꯨꯂꯥꯛꯄꯒ ꯃꯥꯒꯤ ꯃꯤꯁꯤꯡꯗꯨꯒ ꯆꯠꯈꯤꯔꯝꯃꯤ꯫ ꯁꯅꯥꯇꯣꯝꯕꯒ ꯐꯖꯇꯣꯟꯒꯗꯨ ꯃꯊꯥ ꯌꯥꯝꯅ ꯁꯥꯔꯝꯃꯤ꯫ ꯐꯖꯇꯣꯟꯅ, ꯑꯩꯈꯣꯏꯕꯨ ꯍꯧꯖꯤꯛꯄꯨ ꯀꯃꯥꯏ ꯇꯧꯁꯦ ꯍꯥꯏꯕꯅꯣ?" ꯅꯨꯄꯤ, "ꯑꯩ ꯇꯥꯆꯧꯒ ꯇꯌꯥꯏꯒꯗ ꯑꯃꯨꯛꯇ ꯆꯠꯇꯨꯅ ꯍꯪꯂꯨꯒꯦ꯫" ꯅꯨꯄꯥ, "ꯍꯪꯂꯨꯅꯨꯗ, ꯑꯩꯈꯣꯏꯅ ꯍꯪꯂꯨꯕꯗ ꯀꯩꯁꯨ ꯄꯤꯔꯛꯑꯣꯏ꯫ ꯑꯗꯨꯒꯤ ꯁꯔꯨꯛ ꯀꯔꯤ ꯇꯧꯕ ꯌꯥꯕꯒꯦ ꯍꯥꯏꯕꯗꯣ ꯈꯟꯅꯁꯦ꯫" ꯑꯁꯨꯝꯅ ꯃꯇꯩ ꯃꯅꯥꯎꯗꯨ ꯋꯥꯔꯤ ꯁꯥꯟꯅꯔꯝꯃꯤ꯫ ꯃꯆꯤꯜ ꯃꯅꯥꯎ ꯑꯍꯨꯝꯗ ꯕꯣꯔ ꯄꯤꯔꯝꯕ ꯂꯥꯏꯔꯦꯝꯕꯤꯗꯨ ꯇꯥꯏꯕꯪ ꯃꯥꯂꯦꯝꯗ ꯀꯨꯝꯂꯛꯇꯨꯅ ꯌꯥꯝꯅ ꯁꯣꯜꯂꯕꯤ ꯑꯍꯜ ꯅꯨꯄꯤ ꯑꯃꯒꯤ ꯃꯁꯛ ꯑꯣꯟꯗꯨꯅ ꯁꯅꯥꯍꯜꯒꯤ ꯃꯅꯥꯛꯇ ꯂꯥꯛꯂꯝꯃꯤ꯫ ꯁꯅꯥꯍꯜꯗꯨ ꯃꯤ ꯈꯔꯒ ꯃꯥꯒꯤ ꯄꯨꯈ꯭ꯔꯤꯗꯨꯗ ꯉꯥ ꯐꯥꯔꯝꯃꯤ꯫ ꯑꯍꯜ ꯅꯨꯄꯤꯗꯨꯅ ꯁꯅꯥꯍꯜꯗ ꯌꯦꯡꯗꯨꯅ, "ꯏꯆꯥꯅꯨꯄꯥ, ꯏꯃꯥꯗ ꯉꯥ ꯑꯃꯈꯛꯇ ꯄꯤꯕꯤꯌꯨꯕ꯫ ꯑꯩꯒꯤ ꯏꯁꯨꯁꯤꯡꯗꯣ ꯉꯥ ꯆꯥꯅꯤꯡꯉꯦ ꯍꯥꯏꯗꯨꯅ ꯅꯤꯡꯉꯥꯏ ꯇꯧꯗꯨꯅ ꯂꯩꯔꯦ꯫" ꯁꯅꯥꯍꯜ ꯈꯣꯟꯖꯦꯜ ꯈꯔ ꯆꯥꯎꯅ, "ꯍꯩ ꯍꯅꯨꯕꯤ, ꯀꯗꯥꯏꯗꯒꯤ ꯉꯥꯅꯣ? ꯉꯥ ꯂꯧꯒꯦ ꯍꯥꯏꯔꯕꯗꯤ ꯁꯦꯜ ꯄꯨꯔꯛꯑꯣ, ꯆꯠꯂꯣ꯫ ꯁꯦꯜ ꯌꯥꯎꯗ꯭ꯔꯕꯗꯤ ꯉꯥ ꯂꯧꯕ ꯌꯥꯔꯣꯏ꯫" "ꯏꯆꯥꯅꯨꯄꯥ, ꯏꯃꯥꯕꯨ ꯑꯃꯨꯛꯇ ꯅꯨꯡꯁꯤꯕꯤꯌꯨ, ꯉꯥ ꯑꯃꯈꯛꯇ ꯄꯤꯕꯤꯌꯨ꯫" ꯁꯅꯥꯍꯜ ꯁꯥꯎꯅ ꯑꯍꯜ ꯅꯨꯄꯤꯗꯨꯕꯨ ꯏꯟꯗꯨꯅ, "ꯑꯩꯅ ꯉꯥ ꯂꯩꯇꯦ ꯍꯥꯏꯕ ꯅꯠꯇ꯭ꯔꯣ? ꯏꯀꯥꯏꯕ ꯑꯁꯨꯛ ꯌꯥꯝꯅ ꯈꯪꯗ꯭ꯔꯤꯕꯁꯤ ꯀꯩꯒꯤꯅꯣ? ꯍꯩ, ꯆꯠꯈ꯭ꯔꯣ ꯆꯠꯂꯣ, ꯆꯠꯈ꯭ꯔꯣ ꯆꯠꯂꯣꯅꯦ, ꯅꯁꯛꯇꯨ ꯌꯦꯡꯅꯤꯡꯗꯦꯅꯦ꯫" ꯈꯨꯗꯛ ꯑꯗꯨꯗ ꯑꯍꯜ ꯅꯨꯄꯤꯗꯨ ꯃꯥꯒꯤ ꯑꯁꯦꯡꯕ ꯂꯥꯏꯔꯦꯝꯕꯤꯗꯨꯒꯤ ꯃꯁꯛ ꯑꯗꯨꯗ ꯑꯣꯟꯊꯣꯔꯛꯏ꯫ ꯁꯅꯥꯍꯜꯗꯨ ꯃꯉꯣꯟꯗ ꯕꯣꯔ ꯄꯤꯔꯝꯕ ꯂꯥꯏꯔꯦꯝꯕꯤꯗꯨꯅꯤ ꯈꯪꯂꯨꯕꯗ ꯑꯁꯨꯝꯅ ꯍꯥꯏꯖꯔꯝꯃꯤ, "ꯏꯃꯥ ꯂꯥꯏꯔꯦꯝꯕꯤ, ꯅꯆꯥꯅ ꯏꯃꯥꯕꯨ ꯃꯁꯛ ꯈꯪꯖꯔꯨꯗ꯭ꯔꯦ꯫ ꯅꯆꯥꯕꯨ ꯑꯃꯨꯛꯇ ꯉꯥꯛꯄꯤꯌꯨ꯫ ꯄꯨꯈ꯭ꯔꯤꯁꯤꯗ ꯂꯩꯔꯤꯕ ꯉꯥꯁꯤꯡꯁꯦ ꯏꯃꯥ ꯂꯥꯏꯔꯦꯝꯕꯤꯒꯤ ꯉꯥꯛꯇꯅꯤ꯫ ꯏꯃꯥ ꯂꯥꯏꯔꯦꯝꯕꯤꯅ ꯑꯄꯥꯝꯕ ꯉꯥꯗꯨ ꯂꯧꯕꯤꯌꯨ꯫" ꯂꯥꯏꯔꯦꯝꯕꯤꯗꯨ ꯁꯥꯎꯅ ꯍꯥꯏꯔꯛꯏ, "ꯅꯪꯕꯨ ꯄꯨꯛꯆꯦꯜ ꯁꯦꯡꯉꯦ ꯍꯥꯏꯗꯨꯅ ꯑꯩꯅ ꯕꯣꯔ ꯑꯁꯤ ꯅꯪꯉꯣꯟꯗ ꯄꯤꯕꯅꯤ꯫ ꯅꯪꯅ ꯅꯁꯥꯗ ꯅꯥꯄꯜ ꯀꯥꯔꯛꯇꯨꯅ ꯂꯥꯏꯔꯕꯁꯤꯡꯕꯨ ꯀꯩꯁꯨ ꯂꯩꯇꯅ ꯈꯟꯕꯒꯤ ꯅꯪꯉꯣꯟꯗ ꯑꯩꯅ ꯄꯤꯔꯤꯕ ꯕꯣꯔꯗꯣ ꯑꯩꯅ ꯑꯃꯨꯛ ꯍꯟꯗꯣꯛꯂꯕꯅꯤ꯫" "ꯅꯠꯇꯦ, ꯅꯠꯇꯦ, ꯏꯃꯥ ꯂꯥꯏꯔꯦꯝꯕꯤ, ꯑꯩꯕꯨ ꯑꯃꯨꯛꯇ ꯉꯥꯛꯄꯤꯌꯨ꯫ ꯑꯩ ꯏꯁꯥꯅ ꯅꯥꯄꯜ ꯀꯥꯔꯨꯔꯦ꯫ ꯅꯥꯄꯜ ꯍꯥꯏꯕꯁꯦ ꯌꯥꯝꯅ ꯐꯠꯇꯦ ꯍꯥꯏꯕ ꯑꯩ ꯉꯁꯤꯗꯤ ꯈꯪꯂꯦ꯫" ꯁꯅꯥꯍꯜꯅ ꯐꯅ ꯍꯥꯏꯖꯔꯕꯁꯨ ꯂꯥꯏꯔꯦꯝꯕꯤꯗꯨꯅ ꯇꯥꯕꯤꯔꯝꯗꯦ꯫ ꯂꯥꯏꯔꯦꯝꯕꯤꯗꯨ ꯃꯐꯝꯗꯨꯗꯒꯤ ꯃꯥꯡꯈꯤꯔꯝꯃꯤ꯫ ꯂꯥꯏꯔꯦꯝꯕꯤꯗꯨ ꯁꯅꯥꯌꯥꯏꯃꯒꯤ ꯃꯅꯥꯛꯇ ꯂꯥꯛꯇꯨꯅ, "ꯏꯆꯥ ꯃꯥꯟꯕ, ꯁꯪꯒꯣꯝ ꯈꯤꯇ ꯄꯤꯕꯤꯌꯨ꯫ ꯑꯩꯒꯤ ꯏꯁꯨꯁꯤꯡꯗꯣ ꯉꯔꯥꯡꯗꯒꯤ ꯀꯔꯤꯒꯨꯝꯕ ꯑꯃꯠꯇ ꯆꯥꯔꯛꯇ꯭ꯔꯤ꯫" ꯁꯅꯥꯌꯥꯏꯃ ꯁꯥꯎꯅ, "ꯀꯗꯥꯏꯗꯒꯤ ꯍꯅꯨꯕꯤꯅꯣ ꯁꯤꯅ? ꯆꯠꯂꯨꯅꯦꯍꯦ! ꯅꯪ ꯎꯕꯗ ꯁꯟꯁꯤꯡꯁꯦ ꯁꯪꯒꯣꯝ ꯁꯨꯝꯕ ꯑꯝꯇ ꯌꯥꯗ꯭ꯔꯦ꯫" "ꯏꯆꯥ ꯃꯥꯟꯕ, ꯑꯩꯕꯨ ꯅꯨꯡꯁꯤꯕꯤꯗ꯭ꯔꯕꯁꯨ ꯄꯤꯛꯂꯤꯕ ꯑꯩꯒꯤ ꯏꯁꯨꯁꯤꯡꯒꯤ ꯈꯟꯕꯤꯗꯨꯅ ꯁꯪꯒꯣꯝ ꯈꯖꯤꯛꯇ ꯄꯤꯕꯤꯌꯨ꯫" ꯁꯅꯥꯌꯥꯏꯃꯅ ꯂꯥꯏꯔꯦꯝꯕꯤꯅ ꯑꯣꯟꯕ ꯍꯅꯨꯕꯤꯗꯨꯕꯨ ꯂꯥꯛꯇꯨꯅ ꯏꯟꯗꯨꯅ ꯑꯁꯨꯝꯅ ꯍꯥꯏꯔꯝꯃꯤ, "ꯀꯌꯥꯗ ꯏꯀꯥꯏꯕ ꯈꯪꯗ꯭ꯔꯤꯕ ꯍꯅꯨꯕꯤꯗꯨꯅꯁꯦ! ꯆꯠꯂꯨꯅꯦꯍꯦ, ꯅꯁꯛꯇꯨ ꯎꯕꯗ ꯇꯨꯀꯠꯆꯩꯅꯦ!" ꯈꯪꯍꯧꯗꯦ, ꯍꯅꯨꯕꯤꯗꯨ ꯂꯥꯏꯔꯦꯝꯕꯤ ꯑꯣꯟꯊꯣꯔꯛꯂꯝꯃꯤ꯫ ꯁꯅꯥꯌꯥꯏꯃꯁꯨ ꯂꯥꯏꯔꯦꯝꯕꯤꯅꯤ ꯈꯪꯂꯕꯗ ꯃꯥꯕꯨ ꯉꯥꯛꯄꯤꯅꯕ ꯍꯥꯏꯖꯔꯝꯃꯤ, ꯑꯗꯨꯕꯨ ꯂꯥꯏꯔꯦꯝꯕꯤꯗꯨꯅ ꯁꯅꯥꯌꯥꯏꯃꯕꯨ ꯉꯥꯛꯄꯤꯔꯝꯗꯦ꯫ ꯁꯅꯥꯌꯥꯏꯃꯒꯤ ꯁꯟꯁꯤꯡꯗꯨ ꯂꯥꯏꯔꯦꯝꯕꯤꯗꯨꯅ ꯃꯤꯇ꯭ꯔꯪ ꯇꯧꯗꯨꯅ ꯃꯥꯡꯍꯟꯈꯤꯔꯝꯃꯤ꯫ ꯂꯥꯏꯔꯦꯝꯕꯤꯗꯨ ꯁꯅꯥꯇꯣꯝꯕꯒꯤꯗ ꯂꯥꯛꯂꯝꯃꯤ꯫ ꯁꯅꯥꯇꯣꯝꯕꯒ ꯐꯖꯇꯣꯟꯒꯗꯨ ꯍꯩꯅꯧ ꯍꯦꯛꯂꯒ ꯂꯩꯔꯝꯃꯤ꯫ ꯂꯥꯏꯔꯦꯝꯕꯤꯗꯨ ꯌꯥꯝꯅ ꯁꯣꯜꯂꯕꯤ ꯑꯍꯜ ꯅꯨꯄꯤ ꯑꯃ ꯑꯣꯟꯗꯨꯅ ꯁꯅꯥꯇꯣꯝꯕꯒꯤ ꯃꯅꯥꯛꯇ ꯆꯪꯂꯛꯏ꯫ "ꯏꯆꯥ ꯃꯥꯟꯕ, ꯍꯩꯅꯧ ꯈꯖꯤꯛꯇ ꯄꯤꯕꯤꯌꯨ, ꯆꯥꯛ ꯂꯥꯝꯕꯅ ꯁꯤꯒꯗꯧꯔꯦ꯫" ꯁꯅꯥꯇꯣꯝꯕꯒ ꯐꯖꯇꯣꯟꯒꯗꯨ ꯑꯍꯜ ꯅꯨꯄꯤꯗꯨꯒꯤ ꯃꯇꯧꯗꯨꯗ ꯅꯨꯡꯉꯥꯏꯇ꯭ꯔꯗꯨꯅ ꯍꯩꯅꯧ ꯄꯥꯝꯕꯤꯗ ꯀꯥꯗꯨꯅ ꯍꯩꯅꯧ ꯑꯃꯨꯟꯕ ꯐꯖꯕ ꯈꯔ ꯍꯦꯛꯇꯨꯅ ꯑꯍꯜ ꯅꯨꯄꯤꯗꯨꯅ ꯆꯥꯅꯕ ꯄꯤꯔꯝꯃꯤ꯫ ꯑꯍꯜ ꯅꯨꯄꯤꯗꯨꯁꯨ ꯍꯩꯅꯧꯗꯨ ꯆꯥꯔꯝꯃꯤ꯫ ꯂꯥꯏꯔꯦꯝꯕꯤꯗꯨ ꯁꯅꯥꯇꯣꯝꯕꯒꯤ ꯄꯨꯛꯆꯦꯜ ꯁꯦꯡꯕ ꯃꯇꯧ ꯑꯗꯨꯗ ꯄꯦꯜꯂꯗꯨꯅ ꯃꯥꯒꯤ ꯑꯁꯦꯡꯕ ꯂꯥꯏꯔꯦꯝꯕꯤꯒꯤ ꯁꯛꯇꯝ ꯑꯗꯨꯗ ꯑꯣꯟꯊꯣꯔꯛꯏ꯫ ꯃꯗꯨ ꯎꯕꯗ ꯁꯅꯥꯇꯣꯝꯕꯒ ꯐꯖꯇꯣꯟꯒꯗꯨ ꯂꯥꯏꯔꯦꯝꯕꯤꯗꯨꯗ ꯈꯨꯔꯨꯝꯖꯔꯝꯃꯤ꯫ ꯂꯥꯏꯔꯦꯝꯕꯤꯗꯨ ꯃꯣꯃꯣꯟ ꯅꯣꯛꯇꯨꯅ, "ꯅꯈꯣꯏ ꯑꯅꯤꯒꯤ ꯄꯨꯛꯆꯦꯜ ꯁꯦꯡꯕꯁꯤ ꯎꯕꯗ ꯅꯃꯥ ꯂꯥꯏꯔꯦꯝꯕꯤ ꯑꯩ ꯄꯦꯜꯂꯦ꯫ ꯉꯁꯤꯗꯒꯤ ꯅꯪꯒꯤ ꯏꯪꯈꯣꯜꯗ ꯍꯧꯔꯤꯕ ꯍꯩꯅꯧ ꯄꯥꯝꯕꯤꯁꯤꯡ ꯑꯁꯤꯗ ꯄꯥꯜꯂꯤꯕ ꯍꯩꯅꯧꯁꯤꯡ ꯑꯁꯦ ꯁꯅꯥꯒꯤ ꯍꯩꯅꯧ ꯉꯥꯛꯇ ꯂꯣꯏꯅ ꯄꯥꯟꯕ ꯑꯣꯏꯔꯣ꯫" ꯁꯅꯥꯇꯣꯝꯕꯒ ꯐꯖꯇꯣꯟꯒꯗꯨ ꯌꯥꯝꯅ ꯍꯔꯥꯎꯔꯝꯃꯤ꯫ ꯂꯥꯏꯔꯦꯝꯕꯤꯗꯨꯕꯨꯁꯨ ꯍꯟꯅ ꯍꯟꯅ ꯈꯨꯔꯨꯝꯖꯔꯝꯃꯤ꯫ ꯂꯥꯏꯔꯦꯝꯕꯤꯗꯨꯅ ꯃꯈꯥ ꯇꯥꯅ ꯑꯃꯨꯛ ꯍꯥꯏꯔꯛꯏ, "ꯅꯈꯣꯏꯅ ꯈꯪꯒꯗꯕꯗꯤ ꯀꯩꯗꯧꯅꯨꯡꯗ ꯑꯩ ꯃꯉꯥꯏꯔꯦ ꯍꯥꯏꯗꯨꯅ ꯅꯥꯄꯜ ꯇꯧꯔꯣꯏꯗꯕꯅꯤ꯫ ꯅꯥꯄꯜ ꯍꯥꯏꯕꯁꯤ ꯌꯥꯝꯅ ꯐꯠꯇꯕꯅꯤ꯫" ꯑꯁꯨꯝꯅ ꯂꯥꯏꯔꯦꯝꯕꯤꯗꯨꯅ ꯁꯅꯥꯇꯣꯝꯕꯒ ꯐꯖꯇꯣꯟꯒꯗ ꯑꯐꯕ ꯄꯥꯎꯇꯥꯛ ꯀꯌꯥ ꯄꯤꯕꯤꯔꯝꯃꯤ꯫ ꯑꯁꯨꯝꯅ ꯅꯨꯃꯤꯠ ꯑꯁꯤꯗꯒꯤ ꯁꯅꯥꯇꯣꯝꯕꯒꯤ ꯏꯪꯈꯣꯜꯗ ꯍꯧꯔꯤꯕ ꯍꯩꯅꯧ ꯄꯥꯝꯕꯤꯁꯤꯡ ꯑꯗꯨꯗ ꯁꯅꯥꯒꯤ ꯍꯩꯅꯧ ꯄꯥꯜꯂꯝꯃꯤ꯫ ꯁꯅꯥꯒꯤ ꯍꯩꯅꯧꯁꯤꯡ ꯑꯗꯨ ꯌꯣꯟꯗꯨꯅ ꯌꯨꯝ ꯐꯖꯕ ꯑꯃ ꯁꯥꯗꯨꯅ ꯅꯨꯡꯉꯥꯏꯅ ꯂꯩꯔꯝꯃꯤ꯫ ꯁꯅꯥꯍꯜꯒ ꯁꯅꯥꯌꯥꯏꯃꯒꯗꯤ ꯃꯈꯣꯏꯅ ꯃꯥ ꯃꯉꯥꯏꯔꯦ ꯍꯥꯏꯗꯨꯅ ꯅꯥꯄꯜ ꯇꯧꯔꯨꯕꯗꯨꯅ ꯃꯄꯨꯟꯁꯤ ꯆꯨꯞꯄ ꯋꯥꯅ ꯂꯦꯟꯈꯤꯔꯝꯃꯤ꯫